ꯁꯣꯁꯤꯌꯦꯜ ꯃꯤꯗꯤꯌꯥꯗꯒꯤ ꯂꯧꯈꯠꯆꯕ ꯚꯤꯗꯤꯑꯣ ꯐꯨꯇꯦꯖ ꯑꯃ ꯑꯣꯏꯅ ꯃꯌꯥꯝꯗ ꯊꯝꯖꯒꯦ꯫ ꯂꯟꯆ ꯆꯥꯔꯨꯁꯦ ꯍꯥꯏꯅ ꯄꯨꯔꯒ ꯅꯨꯄꯤ ꯃꯆꯥ ꯑꯃ ꯐꯥꯔꯒ ꯂꯧꯅꯕ ꯍꯣꯠꯅꯔꯝꯂꯦ ꯍꯥꯏꯔꯤꯕ ꯃꯇꯥꯡꯁꯤꯗ ꯅꯨꯄꯤ ꯃꯆꯥ ꯑꯁꯤꯅ ꯐꯣꯡꯗꯣꯔꯛꯄ ꯋꯥꯐꯝ ꯈꯔ ꯃꯌꯥꯝ ꯇꯥꯃꯤꯟꯅꯁꯤ꯫ ꯆꯨꯝꯅ ꯏꯆꯝ ꯆꯝꯅ ꯈꯪꯅꯕ ꯅꯨꯄꯥ ꯑꯃꯅ ꯃꯁꯥꯒꯤ ꯆꯍꯤ 27 ꯁꯨꯔꯕꯤ ꯅꯨꯄꯤ ꯃꯆꯥ ꯑꯃꯕꯨ ꯂꯟꯆ ꯆꯥꯔꯨꯁꯦ ꯍꯥꯏꯅ ꯄꯨꯔꯒ ꯑꯍꯤꯡ ꯑꯃ ꯂꯦꯛꯍꯟꯗꯨꯅ ꯅꯝꯗꯨꯅ ꯐꯥꯔꯒ ꯂꯧꯅꯅꯕ ꯍꯣꯠꯅꯔꯝꯂꯦ꯫ ꯊꯧꯗꯣꯛ ꯑꯁꯤ ꯊꯥ ꯑꯁꯤꯒꯤ 12, ꯗꯤꯁꯦꯝꯕꯔ 12 ꯅꯨꯄꯤ ꯂꯥꯟ ꯅꯨꯃꯤꯠꯇ ꯊꯣꯛꯈꯤꯕꯅꯤ꯫ ꯍꯥꯏꯔꯤꯕ ꯅꯨꯄꯤ ꯃꯆꯥ ꯑꯁꯤꯕꯨ ꯐꯥꯔꯒ ꯂꯧꯅꯕ ꯍꯣꯠꯅꯔꯝꯂꯤꯕ ꯃꯤꯑꯣꯏ ꯑꯗꯨꯒꯤ ꯃꯃꯤꯡ ꯔꯥꯖꯀꯨꯃꯥꯔ ꯃꯥꯁꯇꯔ ꯃꯩꯇꯩ, ꯆꯍꯤ 35, ꯑꯄꯣꯛꯄ RK ꯁꯅꯥꯖꯥꯎꯕ ꯀꯧꯏ꯫ ꯃꯌꯥꯡ ꯏꯝꯐꯥꯜ ꯀꯣꯟꯆꯥꯛ ꯃꯌꯥꯏ ꯂꯩꯀꯥꯏꯗꯒꯤꯅꯤꯁꯨ ꯍꯥꯏꯔꯤ꯫ ꯚꯤꯛꯇꯤꯝ ꯑꯣꯏꯔꯕꯤ ꯅꯨꯄꯤ ꯃꯆꯥ ꯑꯁꯤꯅ ꯊꯣꯡꯖꯨ ꯀꯦꯟꯗ꯭ꯔꯗꯒꯤ ꯑꯍꯣꯡꯁꯪꯕꯝ ꯑꯅꯥꯃꯤꯀꯥ ꯀꯧꯏ ꯍꯥꯏꯔꯤ꯫ ꯑꯗꯨꯒ ꯃꯌꯥꯝ ꯅꯨꯄꯤ ꯃꯆꯥ ꯑꯁꯤꯅ ꯐꯣꯡꯗꯣꯔꯛꯂꯤꯕ ꯋꯥꯐꯝ ꯈꯔ ꯃꯌꯥꯝ ꯃꯤꯠꯌꯦꯡ ꯇꯥꯃꯤꯟꯅꯁꯤ꯫ ꯑꯩ ꯑꯍꯥꯟꯕꯃꯛꯇꯗ ꯁꯤꯒꯤ ꯁꯣꯔꯠ ꯅꯣꯇꯤꯁꯁꯤꯗ ꯂꯥꯛꯄꯤꯔꯤꯕ ꯃꯌꯥꯝꯕꯨ ꯃꯄꯨꯡ ꯄꯨꯝꯅꯃꯛ ꯈꯨꯔꯨꯝꯖꯔꯤ꯫ ꯑꯗꯨꯒ ꯁꯤꯒꯤ ꯒꯦꯗꯔꯤꯡꯁꯦ ꯁꯤꯟꯕꯗ ꯃꯇꯦꯡ ꯄꯥꯡꯕꯤꯕ ꯑꯩꯒꯤ ꯃꯔꯨꯞ ꯃꯄꯥꯡ, ꯏꯅꯥꯎꯈꯣꯏ ꯃꯌꯥꯝ, ꯑꯗꯒꯤ HRAꯒꯤ ꯁꯤꯒꯤ ꯁ꯭ꯄꯦꯁ ꯄꯤꯕꯤꯕ, ꯁꯤꯁꯨ ꯑꯩ ꯊꯥꯒꯠꯆꯔꯤ ꯑꯍꯥꯟꯕꯃꯛꯇꯗ꯫ ꯑꯗꯨꯒ ꯇꯁꯦꯡꯅ ꯑꯩ ꯁꯤꯒꯤ ꯊꯧꯗꯣꯛꯁꯤꯒꯤ ꯃꯇꯨꯡꯗ ꯑꯩ ꯏꯁꯥꯗ ꯈꯤꯇꯪ ꯏꯟꯁꯦꯀ꯭ꯌꯣꯔ ꯑꯣꯏꯕꯅꯤ ꯈꯪꯗꯦ, ꯑꯩꯉꯣꯟꯗ ꯈꯤꯇꯪ ꯇ꯭ꯔꯣꯃꯥꯇꯥꯏꯁ ꯇꯧꯕ ꯑꯣꯏꯕꯒꯤ ꯑꯩ ꯋꯥꯔꯤꯁꯤ ꯑꯩ ꯂꯤꯕ ꯀꯥꯟꯗ ꯆꯤꯊ ꯅꯥꯟꯊꯗꯅꯕ ꯍꯥꯏꯇꯥꯔꯦ, ꯑꯩ ꯏꯊꯣꯛꯑꯒ ꯑꯣꯏꯅ ꯄꯨꯔꯛꯑꯕꯅꯦ꯫ ꯑꯗꯨ ꯑꯩ ꯁꯤꯗꯒꯤ ꯑꯣꯏꯅ ꯄꯥꯒꯦꯅ ꯃꯌꯥꯝ ꯃꯔꯨꯞ ꯑꯣꯏꯅ ꯍꯧꯈꯤꯕ ꯗꯤꯁꯦꯝꯕꯔ ꯇꯥꯔꯤꯛ 12, ꯅꯨꯄꯤ ꯂꯥꯟ ꯅꯨꯃꯤꯠ ꯁꯤꯗ ꯑꯩꯕꯨ ꯏꯁꯥꯅ ꯌꯥꯗꯅ ꯃꯌꯥꯡ ꯏꯝꯐꯥꯜ ꯀꯣꯟꯆꯥꯛ ꯃꯌꯥꯏ ꯂꯩꯀꯥꯏꯗꯒꯤ ꯔꯥꯖꯀꯨꯃꯥꯔ ꯃꯥꯁꯇꯔ ꯍꯥꯏꯔꯤꯕ ꯃꯤꯑꯣꯏ ꯑꯁꯤꯅ ꯑꯩꯕꯨ ꯌꯨꯝꯗꯒꯤ ꯐꯣꯜꯁ ꯄ꯭ꯔꯤꯇꯦꯛꯁꯇ ꯀꯧꯊꯣꯛꯂꯒ ꯅꯝꯗꯨꯅ ꯐꯥꯕ, ꯀꯟꯐꯥꯏꯟ ꯇꯧꯔꯒ ꯊꯝꯕ, ꯔꯦꯞ ꯊ꯭ꯔꯦꯠꯁ, ꯀꯩꯅꯥ ꯀꯠꯄꯒꯤ ꯊ꯭ꯔꯦꯠꯁ, ꯃꯤ ꯍꯥꯠꯄꯒꯤ ꯊ꯭ꯔꯦꯠꯁ ꯑꯃꯗꯤ ꯐꯤꯖꯤꯀꯦꯜ ꯑꯦꯁꯣꯜꯠꯁꯀ ꯂꯣꯏꯅꯅ ꯌꯥꯝꯅ ꯏꯟꯍ꯭ꯌꯨꯃꯦꯟ ꯑꯣꯏꯕ ꯃꯑꯣꯡꯗ ꯊꯝꯕꯤꯈꯤ꯫ ꯃꯥꯁꯇꯔ ꯍꯥꯏꯔꯤꯕ ꯃꯤꯑꯣꯏ ꯑꯁꯤ 2012-13 ꯁ꯭ꯋꯥꯏꯗꯒꯤ ꯑꯩꯈꯣꯏꯅ ꯗꯦꯜꯂꯤꯗ ꯁꯤꯗꯒꯤ 12 ꯀꯝꯄ꯭ꯂꯤꯠ ꯇꯧꯔꯀꯥꯟꯗ ꯃꯈꯥ ꯇꯝꯊꯕ ꯆꯪꯕ ꯀꯥꯟꯗ ꯑꯩꯒꯤ ꯂꯣꯀꯦꯜ ꯒꯥꯔꯖꯤꯌꯟ ꯑꯃꯁꯨꯡ ꯃꯥꯒꯤ ꯂꯩꯀꯥꯏꯗꯒꯤ ꯃꯤꯑꯣꯏ ꯑꯃꯈꯛꯇꯅꯦꯅ ꯍꯥꯏꯕ, ꯃꯣꯏ ꯂꯨꯅ ꯐꯦꯃꯤꯂꯤ ꯑꯣꯏꯅ ꯀ꯭ꯂꯣꯁ ꯑꯣꯏꯅ ꯇꯤꯟꯅꯕ ꯄ꯭ꯔꯣꯐꯦꯁꯔ ꯑꯃꯒ ꯑꯩꯈꯣꯏꯁꯦ ꯏꯟꯇ꯭ꯔꯣꯗ꯭ꯌꯨꯁ ꯇꯧꯕꯤꯈꯤꯕꯅꯦꯕ ꯃꯥꯅ ꯂꯣꯀꯦꯜ ꯒꯥꯔꯖꯤꯌꯟꯁꯤꯅ꯫ ꯑꯗꯨꯒꯤ ꯍꯧꯖꯤꯛꯀꯤ ꯄ꯭ꯔꯣꯐꯦꯁꯔꯁꯤꯒꯤ ꯃꯌꯥꯝꯕꯒꯤ ꯃꯆꯥꯅꯦꯕ RK master ꯍꯥꯏꯁꯤꯅ꯫ ꯃꯣꯏꯁꯦ ꯑꯩꯈꯣꯏꯅ ꯗꯦꯜꯂꯤꯗ ꯆꯪꯕ ꯀꯥꯟꯁꯤꯗ ꯑꯣꯜꯔꯦꯗꯤ ꯐ꯭ꯂꯦꯠ ꯑꯃꯗ ꯄꯨꯟꯅ ꯑꯗꯨꯝ ꯂꯩꯃꯤꯟꯅꯔꯝꯃꯦ꯫ ꯑꯗꯨꯅ ꯑꯩꯈꯣꯏꯅ ꯑꯣꯖꯥꯁꯤꯗꯒꯤ ꯒꯥꯏꯗꯦꯟꯁ ꯂꯧꯕꯅꯤ ꯈꯪꯗꯦ, ꯑꯗꯒꯤ ꯗꯥꯎꯠꯁ ꯂꯩꯔꯛꯄꯗ ꯍꯪꯕꯗ ꯌꯥꯝ ꯇꯣꯏꯅ ꯑꯗꯨꯝ ꯆꯠꯄ ꯈꯣꯠꯄ ꯇꯧꯋꯤ꯫ ꯃꯣꯏꯅꯁꯨ ꯌꯥꯝ ꯑꯩꯈꯣꯏꯗ ꯂꯨꯅ ꯇꯧꯕꯤꯕ, ꯃꯆꯥꯗ ꯃꯆꯥꯅꯦꯅ ꯑꯗꯨꯃꯥꯏꯅ ꯃꯆꯤꯟ ꯊꯣꯛꯅ ꯍꯥꯏꯔꯒ ꯑꯩꯈꯣꯏꯁꯦ ꯆꯥꯃꯤꯟ ꯊꯛꯃꯤꯟꯅꯕ, ꯑꯗꯒꯤ ꯑꯗꯨꯝ ꯏꯆꯤꯜ ꯏꯅꯥꯎꯗꯧꯅ ꯃꯥꯁꯇꯔꯁꯤꯒ ꯄꯨꯟꯅ ꯂꯩꯔꯛꯄꯅꯦꯕ꯫ ꯑꯗꯨꯒ ꯁꯤꯒꯤ ꯅꯨꯃꯤꯠꯁꯤꯗ ꯁꯤꯒꯤ ꯅꯨꯃꯤꯠꯁꯤꯗ RK ꯃꯥꯁꯇꯔꯁꯤꯅ ꯑꯩꯉꯣꯟꯗ ꯃꯣꯏꯒꯤ ꯀꯣꯚꯤꯗꯀꯤ ꯍꯦꯛ ꯃꯃꯥꯡꯗ ꯃꯥꯒꯤ ꯃꯅꯦꯒ ꯃꯗꯧꯒꯁꯦ ꯏꯀꯥꯟ ꯀꯥꯟꯅꯗꯅ, ꯅꯨꯃꯤꯠꯁꯦ ꯏꯀꯥꯟ ꯀꯥꯟꯅꯗꯅ ꯂꯩꯈꯤꯗꯦꯕ꯫ ꯃꯣꯏ ꯏꯃꯨꯡꯁꯤꯗ ꯌꯥꯝ ꯊꯤꯅ ꯑꯋꯥꯕ, ꯌꯥꯝ ꯅꯨꯡꯉꯥꯏꯇꯕ ꯊꯧꯗꯣꯛ ꯑꯃ ꯑꯣꯏꯅ ꯊꯣꯛꯈꯤ꯫ ꯁꯤ ꯊꯣꯛꯈꯤꯕ ꯀꯥꯟꯁꯤꯗ ꯑꯩꯒ ꯑꯩꯒꯤ ꯏꯃꯥꯟꯅꯕꯤ ꯑꯃ JNUꯗ ꯄꯨꯂꯞ ꯂꯩꯕꯁꯤꯅ ꯃꯣꯏꯒꯤ ꯂꯩꯍꯧꯔꯤꯕ, JNUꯗ ꯂꯩꯍꯧꯔꯤꯕ ꯐꯦꯃꯤꯂꯤꯁꯦ ꯍꯦꯜꯞ ꯇꯧꯕꯤꯈꯤꯕ꯫ ꯍꯧꯖꯤꯛꯀꯤ ꯄ꯭ꯔꯣꯐꯦꯁꯔꯁꯤꯁꯨ ꯃꯌꯨꯝꯗ ꯁꯤꯒꯤ ꯑꯅꯥ ꯑꯌꯦꯛ ꯑꯗꯒꯤ ꯑꯁꯤ ꯑꯅꯥꯁꯤꯒꯤ ꯊꯧꯗꯣꯛ ꯊꯧꯔꯝꯗꯣ ꯄꯥꯡꯊꯣꯛꯅꯕ ꯍꯟꯈꯤꯕ ꯃꯇꯥꯡ, ꯑꯗ ꯄ꯭ꯔꯣꯐꯦꯁꯔꯁꯤꯒꯤ ꯅꯨꯄꯤꯁꯤꯁꯨ ꯄ꯭ꯔꯦꯒꯅꯦꯟ ꯑꯣꯏꯔꯒ ꯂꯩꯍꯧꯕ꯫ ꯑꯗ ꯑꯩꯈꯣꯏꯅ ꯂꯦꯛꯄ ꯆꯥꯕ ꯇꯧꯔꯒ ꯏꯃꯨꯡꯁꯤꯒꯤ ꯑꯋꯥꯠ ꯑꯄꯥ ꯁꯨꯃꯥꯏꯅ ꯑꯋꯥ ꯑꯅꯥ ꯌꯦꯡꯁꯤꯟꯃꯤꯟꯅꯔꯒ ꯑꯗꯨꯃꯥꯏꯅ ꯂꯥꯛꯄꯅꯦ꯫ ꯑꯗꯨꯗ ꯃꯥꯅ ꯁꯤꯁꯤꯒꯤ ꯃꯥꯅ ꯑꯩꯉꯣꯟꯗ ꯒ꯭ꯔꯦꯇꯤꯆꯨꯠ ꯎꯠꯄ ꯑꯣꯏꯅ ꯅꯣꯡꯃ ꯁꯨꯃꯥꯏꯅ ꯄꯨꯟꯁꯦ, ꯑꯩ ꯅꯣꯏꯗ ꯏꯟꯗꯦꯞꯇꯦꯠ ꯑꯣꯏꯕꯒꯤ ꯁꯨꯃꯥꯏꯅ ꯑꯃ ꯂꯩ, ꯑꯗꯨꯅ ꯑꯆꯥꯄꯣꯠ ꯑꯃ ꯆꯥꯃꯤꯟꯅꯁꯦ ꯈꯣꯠꯁꯦꯅ ꯑꯗꯨꯃꯥꯏꯅ ꯑꯩꯉꯣꯟꯗ ꯁꯖꯦꯁ ꯇꯧꯔꯛꯄꯅꯦ꯫ ꯑꯗ ꯁꯖꯦꯁ ꯇꯧꯔꯛꯄꯁꯤꯗ ꯑꯩ ꯏꯁꯥꯅ ꯃꯉꯣꯟꯗ ꯑꯗꯨꯝ ꯁꯦꯡꯅ ꯍꯥꯏꯌꯦ, ꯍꯥꯏꯗꯤ ꯑꯩ ꯀꯩꯁꯨ ꯃꯉꯣꯟꯗ ꯂꯥꯟꯅ ꯈꯟꯕꯗꯤ ꯂꯩꯇꯦ, ꯑꯗꯨ ꯑꯣꯏꯇꯥꯔꯒꯁꯨ ꯃꯤ ꯈꯔ ꯒꯦꯗꯔ ꯇꯧꯔꯒ ꯑꯩꯈꯣꯏ ꯄꯨꯟꯅ ꯑꯣꯏꯅ ꯄꯨꯟꯕ ꯐꯪꯗꯧ ꯃꯥꯜꯂꯦ꯫ ꯑꯗꯨꯒ ꯅꯠꯇ ꯇꯥꯔꯒꯁꯨ ꯃꯥ ꯃꯁꯥꯒꯤ ꯒꯔꯜꯐ꯭ꯔꯦꯟ ꯂꯩ ꯇꯥꯔꯗꯤ ꯄꯨꯕꯤꯔꯛꯑꯣ, ꯑꯗꯨꯒ ꯑꯩ ꯁꯛ ꯈꯪꯅꯕ ꯑꯣꯏꯅ ꯑꯗꯨꯃꯥꯏꯅ ꯄꯨꯟꯁꯦꯅ ꯍꯥꯏꯅꯈꯤꯕꯅꯦ꯫ ꯑꯗꯨꯗ ꯃꯥꯅ ꯁꯖꯦꯁ ꯇꯧꯔꯛꯄꯁꯦ ꯃꯥꯒꯤ ꯃꯆꯟꯅꯨꯄꯤ ꯔꯤꯝꯁꯇ BDS ꯇꯧꯔꯒ ꯍꯧꯖꯤꯛ ꯂꯩꯔꯤ꯫ ꯁꯤꯁꯦ ꯄꯨꯔꯛꯀꯦ, ꯑꯗꯨꯅ ꯃꯥ ꯌꯥꯎ ꯇꯥꯔꯒꯗꯤ ꯅꯕꯥꯅꯤꯁꯨ ꯁꯛꯈꯪ ꯃꯥꯏꯈꯪꯅꯕ ꯌꯥꯔꯅꯤ꯫ ꯑꯗꯨꯒ ꯅꯪꯅꯁꯨ ꯑꯩꯉꯣꯟꯗ ꯍꯥꯏꯗꯤ ꯑꯣꯛꯋꯥꯔꯗ ꯑꯣꯏꯕꯅꯤ ꯈꯪꯗꯦ, ꯑꯗꯨꯒꯨꯝꯕ ꯁꯤꯆꯨꯋꯦꯁꯟꯗꯣ ꯂꯩꯔꯣꯏꯗꯕꯅꯤꯅ ꯑꯩꯈꯣꯏ ꯄꯨꯟꯅ ꯁꯨꯃꯥꯏꯅ ꯆꯠꯃꯤꯟꯅꯁꯦ, ꯂꯤꯂꯣꯡꯗ ꯆꯠꯁꯦꯅ ꯑꯗꯨꯃꯥꯏꯅ ꯍꯥꯏꯔꯒ ꯑꯩꯁꯦ ꯌꯨꯝꯗꯒꯤ ꯀꯧꯊꯣꯛꯄꯅꯦꯕ꯫ ꯌꯨꯝꯗꯒꯤ ꯀꯧꯊꯣꯛꯑꯒ ꯑꯩꯁꯦ ꯊꯣꯛꯂꯛꯑꯕ ꯃꯇꯨꯡꯁꯤꯗ ꯃꯥꯁꯤꯅ ꯑꯩꯉꯣꯟꯗ ꯍꯥꯏꯕꯁꯦ ꯃꯥꯒꯤ ꯃꯆꯟꯅꯨꯄꯤꯁꯦ ꯃꯥꯅ ꯄꯥꯎ ꯐꯥꯎꯕ ꯅꯪꯗ꯭ꯔꯤꯉꯩꯗ ꯑꯣꯜꯔꯦꯗꯤ ꯃꯌꯨꯝꯂꯣꯝꯗ ꯊꯣꯛꯈꯤ ꯂꯩꯔꯝꯃꯦ, ꯃꯌꯥꯡ ꯏꯝꯐꯥꯜ ꯂꯣꯝꯗ꯫ ꯃꯥꯁꯦ ꯍꯧꯖꯤꯛ ꯁꯃꯨꯔꯧ ꯌꯧꯈ꯭ꯔꯦ꯫ ꯑꯗꯨꯅ ꯌꯨꯝꯗ ꯁꯨꯃꯥꯏꯅ ꯆꯠꯈ꯭ꯔꯕꯅꯤꯅ ꯑꯩꯈꯣꯏ ꯌꯨꯝꯗ ꯑꯣꯏꯅ ꯆꯥꯛ ꯆꯔꯥ ꯑꯃ ꯆꯥꯃꯤꯟꯅꯔꯁꯦ, ꯏꯆꯟꯅꯨꯄꯤꯁꯨ ꯂꯩꯔꯝꯅꯤ, ꯑꯗꯨꯒ ꯑꯇꯩꯁꯨ ꯂꯩꯔꯝꯗꯣꯏꯅꯤꯅ ꯀꯩꯁꯨ ꯀꯥꯏꯗꯕ꯭ꯔꯥꯅ ꯍꯪꯕ ꯀꯥꯟꯁꯤꯗ ꯑꯩꯁꯨ ꯍꯥꯟꯅ ꯐꯦꯃꯤꯂꯤ ꯄꯨꯟꯅ ꯈꯪꯕ ꯑꯣꯏꯕ ꯃꯤ ꯑꯣꯏꯕꯅꯤꯅ, ꯑꯗꯩ ꯄ꯭ꯂꯁ ꯑꯣꯖꯥ ꯑꯃꯒꯤ ꯃꯆꯥꯅꯤꯅ, ꯑꯗꯨꯒꯤ ꯑꯩꯉꯣꯟꯗ ꯅꯨꯡꯅꯥꯡꯕ, ꯑꯩꯉꯣꯟꯗ ꯍꯥꯏꯗꯤ ꯑꯟꯀꯝꯐꯣꯔꯇꯦꯕꯜ ꯑꯣꯏꯕ ꯀꯔꯤꯝꯇ ꯂꯩꯈꯤꯗꯦꯕ꯫ ꯑꯗꯨꯗ ꯑꯩꯅ ꯍꯣꯏ ꯌꯥꯅꯤꯅ ꯍꯥꯏꯔꯒ ꯆꯠꯂꯦ꯫ ꯆꯠꯂꯀꯥꯟꯁꯤꯗ ꯃꯥꯅ ꯃꯌꯨꯝꯗ ꯆꯠꯄꯒꯤ ꯃꯍꯨꯠꯇ ꯃꯥꯒꯤ ꯃꯅꯦ, ꯃꯥꯅ ꯅꯦꯇꯣꯟ ꯍꯥꯏꯕ, ꯅꯟꯗꯣꯅꯤ ꯍꯥꯏꯕ ꯅꯨꯄꯤꯁꯦ ꯃꯥꯒꯤ ꯃꯌꯨꯝꯁꯤꯗ ꯄꯨꯕ꯫ ꯃꯥꯒꯤ ꯃꯌꯨꯝꯁꯤꯗ ꯅꯟꯗꯣꯅꯤꯁꯨ ꯂꯩꯔꯝꯃꯦ, ꯅꯟꯗꯣꯅꯤꯒꯤ ꯅꯨꯄꯥꯁꯨ ꯂꯩꯔꯝꯃꯦ, ꯑꯗꯨꯒ ꯃꯥꯁꯇꯔꯒꯤ ꯃꯆꯟꯅꯨꯄꯤ ꯎꯃꯥꯁꯅꯥ, ꯔꯤꯝꯁꯇ BDS ꯇꯧꯔꯤꯁꯦ, ꯃꯥꯁꯨ ꯂꯩ꯫ ꯑꯗꯨꯒ ꯑꯩꯈꯣꯏꯁꯦ ꯄꯨꯟꯅ ꯆꯥꯛ ꯆꯥꯃꯤꯟꯅꯩ꯫ ꯆꯥꯛ ꯆꯥꯃꯤꯟꯅꯕꯁꯤꯗ ꯃꯥꯁꯇꯔꯅ ꯑꯩꯉꯣꯟꯗ ꯍꯥꯟꯅꯗꯤ ꯈꯪꯍꯟꯗꯕꯤꯗ ꯃꯥꯒꯤ ꯃꯔꯤ ꯃꯇꯥꯅꯦ, ꯃꯔꯤ ꯃꯇꯥꯅꯦ ꯍꯥꯏꯔꯒ ꯃꯥꯒꯤ ꯃꯕꯥꯏ ꯊꯣꯛꯄꯅꯦꯅ ꯁꯣꯃꯥꯟ ꯍꯥꯏꯕ ꯅꯨꯄꯥ ꯑꯃꯒ, ꯑꯉꯥꯡ, ꯂꯩꯀꯥꯏꯒꯤ ꯑꯉꯥꯡ ꯃꯣꯏ ꯃꯅꯥꯎꯄꯥꯁꯤꯡ ꯑꯃꯒꯁꯨ ꯄꯨꯔꯛꯈꯤ꯫ ꯑꯩꯈꯣꯏ ꯄꯨꯟꯅ ꯇꯔꯨꯛ ꯆꯥꯛ ꯆꯥꯃꯤꯟꯅꯕꯅꯦ꯫ ꯑꯗꯨꯒ ꯆꯥꯛ ꯆꯥꯕ ꯂꯣꯏꯔꯀꯥꯟꯁꯤꯗ ꯃꯥ ꯑꯗꯨꯝ ꯃꯌꯥꯝꯁꯦ ꯃꯥꯏ ꯃꯥꯒꯤ ꯑꯗꯨꯝ ꯀꯣꯟ ꯂꯤꯛ ꯄꯨꯊꯣꯛꯄ ꯈꯣꯠꯄ, ꯈꯨꯠ ꯍꯥꯝꯕ ꯆꯠꯅꯈꯤꯕ ꯁꯨꯃꯥꯏꯅ ꯇꯧꯕ ꯇꯥꯟꯖꯥꯁꯤꯗ ꯁꯣꯃꯥꯟꯒ ꯃꯥꯁꯇꯔꯁꯤꯒ ꯑꯩꯒ ꯑꯩꯈꯣꯏ ꯑꯍꯨꯝ ꯂꯩꯍꯧꯕ ꯇꯥꯟꯖꯥꯁꯤꯗ ꯁꯣꯃꯥꯟꯁꯤꯅ ꯍꯧꯗꯣꯔꯛꯄꯅꯦꯕ꯫ ꯑꯩ ꯅꯕꯥꯅꯤ ꯁꯨꯃꯥꯏꯅ ꯀꯨꯏꯅ ꯇꯤꯟꯅꯔꯛꯏꯁꯦ ꯑꯩ ꯈꯪꯉꯦ, ꯅꯕꯥꯅꯤ ꯃꯔꯛꯇ ꯀꯩꯁꯨ ꯂꯩꯇꯦꯁꯦ ꯈꯪꯉꯦ, ꯑꯗꯨ ꯑꯣꯏꯔꯒꯁꯨ ꯑꯩ ꯋꯥ ꯑꯃ ꯍꯧꯗꯣꯛꯀꯦ, ꯅꯉꯣꯟꯗꯗꯤ ꯌꯥꯝ ꯊꯤꯅ ꯁꯔꯄ꯭ꯔꯥꯏꯁ ꯑꯣꯏꯅ ꯊꯣꯛꯄꯁꯨ ꯌꯥꯏꯅ ꯑꯩꯉꯣꯟꯗ ꯍꯥꯏꯔꯛꯑꯦ꯫ ꯑꯗꯣ ꯁꯤꯗꯒꯤ ꯑꯩ ꯑꯟꯀꯝꯐꯣꯔꯇꯦꯕꯜ ꯑꯣꯏꯕꯗꯤ ꯑꯗꯨꯝ ꯈꯔꯗꯤ ꯍꯧꯈ꯭ꯔꯦ, ꯍꯥꯏꯗꯤ ꯀꯔꯤ ꯍꯥꯏꯔꯛꯀꯗꯣꯏꯅꯣ ꯍꯥꯏꯕꯒꯤ꯫ ꯑꯗꯨꯒ ꯃꯥꯅ ꯍꯥꯏꯔꯛꯄꯁꯦ, ꯑꯩꯈꯣꯏꯒꯤ ꯗꯦꯜꯂꯤꯗ ꯂꯩꯕ ꯍꯧꯖꯤꯛꯀꯤ ꯄ꯭ꯔꯣꯐꯦꯁꯔꯁꯤꯅꯦ, ꯑꯗꯒꯤ ꯏꯃꯨꯡ ꯃꯅꯨꯡꯁꯤꯡꯁꯨ ꯍꯥꯟꯅ ꯑꯋꯥ ꯑꯅꯥ ꯁꯣꯔꯥꯠ ꯀꯔꯤ ꯀꯔꯥ ꯂꯣꯏ ꯆꯠꯅꯩ, ꯑꯗꯨ ꯆꯠꯄ ꯈꯣꯠꯄ ꯇꯧꯕꯅꯤꯅ ꯏꯃꯨꯡ ꯃꯅꯨꯡ ꯐꯦꯃꯤꯂꯤ ꯄꯨꯟꯅ ꯈꯪꯅꯕꯅꯤꯅ ꯑꯩꯁꯦ JNUꯗꯁꯨ ꯁꯨꯃꯥꯏꯅ PhD ꯇꯧꯔꯒ ꯂꯩꯔꯦ꯫ ꯑꯗꯣ ꯃꯣꯏꯁꯦ ꯑꯩꯁꯦ ꯌꯨꯝꯁꯤꯒꯤ ꯃꯧ ꯑꯣꯏꯅ ꯄꯥꯝꯃꯦ, ꯁꯨꯃꯥꯏꯅ ꯗꯥꯏꯔꯦꯛ ꯍꯥꯏꯔꯛꯑꯦ꯫ ꯑꯗ ꯑꯩꯅ ꯑꯩꯗꯤ ꯑꯗꯨꯃꯥꯏꯅ ꯈꯟꯕ ꯂꯩꯇꯦꯍꯦ ꯇꯧꯔꯒ ꯑꯩꯁꯦ ꯑꯍꯥꯟꯕꯗꯤ ꯀꯩꯁꯨ ꯌꯥꯝ ꯂꯨꯅ ꯈꯟꯖꯜꯂꯨꯗꯦꯕ, ꯐꯥꯒꯤ ꯑꯣꯏꯅ ꯑꯗꯨꯃꯥꯏꯅ ꯇꯧꯔꯒ ꯑꯩꯁꯦ ꯈꯨꯝꯕꯅꯦꯕ꯫ ꯈꯨꯝꯕ ꯀꯥꯟꯁꯤꯗ ꯅꯪ ꯀꯩ ꯈꯜꯂꯤꯅꯣ ꯍꯪꯀꯥꯟꯗ ꯑꯩ ꯏꯁꯥ ꯌꯥꯅꯤꯡꯗꯦ ꯈꯣꯠꯇꯦ, ꯑꯩ ꯍꯧꯖꯤꯛꯀꯤ ꯃꯥꯁꯇꯔ ꯍꯥꯏꯁꯤꯗ ꯑꯩ ꯀꯣꯟꯅ ꯄ꯭ꯔꯥꯏꯚꯦꯠꯂꯤ ꯑꯩ ꯁꯤꯒꯤ ꯃꯔꯝꯗ ꯋꯥꯔꯤ ꯁꯥꯒꯦ, ꯉꯁꯤꯒꯤꯗꯤ ꯑꯩ ꯍꯜꯂꯒꯦꯅ ꯑꯩ ꯍꯥꯏ꯫ ꯑꯗꯨꯗ ꯃꯥꯅ ꯉꯁꯤꯒꯤꯗꯤ ꯅꯪ ꯍꯟꯕ ꯌꯥꯔꯔꯣꯏꯅ ꯍꯥꯏꯔꯛꯄꯁꯤꯗ ꯑꯩꯉꯣꯟꯗ ꯁꯤꯗ ꯐ꯭ꯔꯤꯛ ꯑꯥꯎꯠ ꯇꯧꯕ ꯍꯧꯈ꯭ꯔꯦ꯫ ꯑꯗꯨꯗ ꯍꯟꯕ ꯌꯥꯔꯔꯣꯏꯅ ꯍꯥꯏꯔꯛꯄꯁꯤꯗ ꯑꯩ ꯅꯣꯏꯅ ꯊꯤꯡꯗ ꯇꯥꯔꯁꯨ ꯑꯩ ꯏꯇꯣꯝꯇ ꯆꯠꯀꯅꯤꯅ ꯑꯩꯁꯦ ꯍꯧꯒꯠꯂꯒ ꯊꯣꯡꯁꯦ ꯇꯝꯅ ꯆꯪꯉꯛꯄ ꯀꯥꯟꯁꯤꯗ ꯁꯣꯃꯥꯟꯁꯤꯅ ꯊꯣꯡꯁꯦ ꯂꯣꯟꯁꯤꯟꯈ꯭ꯔꯒ ꯃꯥꯁꯇꯔꯁꯤꯗ ꯑꯩꯒꯤ ꯐꯣꯟ ꯂꯥꯛꯑꯣꯅ ꯍꯥꯏꯌꯦꯕ꯫ ꯑꯗꯣ ꯑꯩꯁꯦ ꯀꯩꯝꯇ ꯔꯤꯌꯦꯛ ꯇꯧꯕ ꯉꯝꯗ꯭ꯔꯤꯉꯩꯗ ꯃꯕꯥꯅꯤꯁꯤꯅ ꯅꯝꯗꯅ ꯑꯩꯒꯤ ꯐꯣꯟꯁꯦ ꯂꯥꯛꯈ꯭ꯔꯦ꯫ ꯐꯣꯟꯁꯦ ꯂꯥꯛꯈ꯭ꯔꯒ ꯑꯩꯉꯣꯟꯗ ꯐꯥꯖꯤꯟꯅꯕ ꯑꯗꯨꯃꯥꯏꯅ ꯐꯤꯖꯤꯀꯦꯜꯂꯤ ꯑꯗꯨꯃꯥꯏꯅ ꯇꯧꯕ ꯍꯧꯔꯛꯑꯦ꯫ ꯑꯗꯣ ꯑꯩꯁꯦ ꯂꯥꯎꯋꯦ, ꯂꯥꯎꯔꯒ ꯃꯥꯏ ꯃꯅꯦꯁꯦ ꯇꯥꯅꯕ ꯂꯥꯎꯋꯦ꯫ ꯃꯅꯦꯁꯦ ꯂꯥꯛꯑꯦ, ꯃꯅꯦꯁꯦ ꯂꯥꯛꯀꯥꯟꯁꯤꯗ "ꯅꯪ ꯇꯞꯊꯧ, ꯅꯪ ꯇꯞꯊꯧ, ꯅꯪ ꯑꯗꯨꯃꯥꯏꯅ ꯂꯥꯎ ꯇꯥꯔꯗꯤ ꯑꯩꯈꯣꯏ ꯂꯣꯏ ꯁꯣꯏꯕ ꯇꯥꯔꯦ꯫ ꯅꯪ ꯅꯨꯡꯁꯤꯃꯟꯕꯒꯤꯅꯦ ꯑꯩꯈꯣꯏꯅ ꯇꯧꯔꯤꯁꯦ", ꯑꯗꯨꯃꯥꯏꯅ ꯑꯣꯏꯅ ꯑꯩꯉꯣꯟꯗ ꯍꯥꯏꯔꯛꯑꯦ꯫ ꯑꯗ ꯑꯩꯅ, "ꯏꯅꯦ, ꯑꯩ ꯊꯦꯡꯖꯤꯜꯂꯛꯑꯅꯤ, ꯌꯨꯝ ꯆꯠꯂꯒꯦ", ꯑꯩ ꯍꯟꯖꯟꯅ ꯑꯩ ꯌꯥꯝ ꯊꯤꯅ ꯑꯍꯥꯟꯕꯗ ꯄꯣꯂꯥꯏꯠꯂꯤ ꯔꯤꯀ꯭ꯋꯦꯁ ꯇꯧꯔꯝꯃꯦ꯫ ꯑꯗꯨꯗ ꯌꯥꯝꯃꯟꯗꯕꯗꯒꯤ ꯃꯣꯏꯒꯤ ꯃꯑꯣꯡꯁꯨ ꯌꯥꯔꯛꯑꯔꯣꯏ ꯍꯥꯏꯕꯒꯤ ꯃꯑꯣꯡꯁꯨ ꯎꯕꯗꯒꯤ ꯑꯩꯁꯦ ꯂꯩꯀꯥꯏ ꯇꯥꯅꯕ ꯑꯩ ꯀꯟꯅ ꯂꯥꯎꯋꯦꯕ꯫ ꯑꯩꯅ ꯂꯥꯎꯕꯁꯤꯗ ꯑꯩ ꯃꯣꯏꯒꯤ ꯏꯃꯨꯡꯒꯤ ꯏꯖꯠ ꯑꯩꯅ ꯃꯥꯡꯍꯜꯂꯦ꯫ ꯑꯩꯅ ꯁꯨꯃꯥꯏꯅ ꯂꯥꯎꯔꯒ ꯁꯤꯟ ꯑꯃ ꯀ꯭ꯔꯤꯌꯦꯠ ꯇꯧꯋꯦ ꯍꯥꯏꯕꯒꯤ ꯅꯃꯥꯗ ꯑꯩꯁꯦ ꯐꯤꯖꯤꯀꯦꯜ ꯑꯁꯣꯜꯠ ꯇꯧꯋꯦ꯫ ꯃꯣꯏꯅ, ꯃꯥꯁꯇꯔꯁꯤꯅ ꯑꯩꯁꯦ ꯅꯝꯁꯤꯜꯂꯒ, ꯐ꯭ꯂꯣꯔꯗ ꯅꯝꯁꯤꯜꯂꯒ ꯊꯝꯃꯦ, ꯆꯤꯟ ꯃꯦꯟꯁꯤꯜꯂꯒ ꯊꯝꯃꯦ꯫ ꯑꯗꯨꯒ ꯁꯣꯃꯥꯟ ꯍꯥꯏꯁꯤꯅ ꯁꯤꯒꯤ ꯊ꯭ꯔꯨꯑꯥꯎꯠ ꯍꯣꯜ ꯄ꯭ꯔꯣꯁꯦꯁꯁꯤꯗ ꯃꯥꯁꯦ ꯊꯣꯡꯁꯦ ꯉꯥꯛꯑꯒ ꯂꯩ꯫ ꯊꯣꯡꯁꯦ ꯉꯥꯛꯑꯒ ꯂꯩꯔꯒ ꯑꯩꯅ ꯀꯟꯁꯇꯦꯟꯠꯂꯤ ꯑꯗꯨꯝ ꯂꯥꯎꯕꯁꯤꯗ ꯃꯥꯅ ꯃꯥꯁꯇꯔꯁꯤꯗ, ꯃꯥꯅ ꯑꯣꯜꯔꯦꯗꯤ ꯁꯨꯃꯥꯏꯅ ꯑꯩꯈꯣꯏ ꯏꯖꯠ ꯃꯥꯡꯍꯜꯂꯝꯅꯤꯅ ꯃꯥꯁꯦ ꯃꯥꯡꯍꯜꯂꯣꯅ ꯃꯥ ꯃꯆꯤꯟꯅ ꯃꯥ ꯗꯥꯏꯔꯦꯛ ꯑꯗꯨꯃꯥꯏꯅ ꯍꯥꯏ꯫ ꯑꯗꯨꯗ ꯃꯥꯁꯇꯔꯁꯨ ꯑꯩꯉꯣꯟꯗ ꯊ꯭ꯔꯦꯠ ꯇꯧꯋꯦ ꯑꯗꯨꯝ ꯀꯥꯟꯗꯨꯗ, "ꯅꯪꯅ ꯁꯨꯃꯥꯏꯅ ꯇꯧꯔꯕꯅꯤꯅ ꯑꯩꯁꯨ ꯇꯧꯔꯅꯤ ꯈꯣꯠꯂꯅꯤꯅ" ꯑꯗꯨꯃꯥꯏꯅ ꯑꯩꯉꯣꯟꯗ ꯊ꯭ꯔꯦꯠ ꯇꯧꯋꯦ꯫ ꯑꯗꯨꯗ ꯑꯩꯁꯨ ꯑꯩ ꯍꯤꯡꯅꯕ ꯆꯦꯟꯊꯣꯛꯅꯕ ꯍꯣꯠꯅꯕꯗ ꯑꯩ ꯌꯥꯝ ꯊꯤꯅ ꯁ꯭ꯇ꯭ꯔꯒꯜ ꯇꯧꯋꯤ꯫ ꯏꯃꯨꯡꯗ ꯆꯦꯟꯁꯤꯜꯂꯒ ꯑꯩꯁꯦ ꯃꯅꯤꯡꯗꯣꯡ ꯊꯤꯕꯁꯦ, ꯃꯣꯏ ꯏꯃꯨꯡꯁꯦ ꯃꯅꯤꯡꯗꯣꯡꯁꯤꯁꯨ ꯐꯤꯛꯁ ꯇꯧꯁꯜꯂꯝꯃꯒ ꯊꯝꯂꯝꯃꯦ, ꯍꯥꯡꯗꯣꯛꯄ ꯌꯥꯗꯕꯤꯗ꯫ ꯑꯗꯨꯗꯒꯤ ꯑꯩꯁꯦ ꯏꯃꯨꯡꯗ ꯊꯥꯡ ꯂꯩꯔꯝꯃꯦ꯫ ꯑꯗꯨ ꯑꯩ ꯊꯥꯡ ꯄꯨꯊꯣꯔꯛꯑꯒ ꯑꯩ ꯃꯣꯏꯗ ꯄꯣꯏꯟ ꯇꯧꯔꯒ ꯑꯩ ꯊꯥꯗꯣꯛꯑꯣ, ꯑꯩ ꯊꯥꯗꯣꯛꯄ ꯇꯥꯔꯗꯤ ꯑꯩ ꯁꯤ ꯑꯩ ꯑꯦꯛꯁꯦꯞ ꯇꯧꯕ ꯉꯝꯃꯣꯏꯅ ꯑꯩ ꯃꯣꯏꯗ ꯊ꯭ꯔꯦꯇꯟ ꯇꯧꯕꯗꯧꯅ ꯑꯗꯨꯃꯥꯏꯅ ꯇꯧꯋꯦ꯫ ꯑꯗꯨ ꯇꯧꯕ ꯀꯥꯟꯁꯤꯗ ꯃꯕꯥꯏꯅꯤ ꯑꯣꯜꯔꯦꯗꯤ ꯃꯕꯥꯏꯅꯤꯅ ꯀꯥ ꯃꯅꯨꯡꯁꯤꯗ ꯂꯩꯕꯅꯤꯅ ꯃꯕꯥꯏꯅꯤꯅ ꯅꯝꯗꯅ ꯊꯥꯡꯁꯦ ꯃꯨꯟꯕꯅꯦ꯫ ꯑꯗꯨꯒ ꯑꯩ ꯑꯗꯨꯝ ꯑꯄꯥꯏ ꯑꯄꯥꯏꯕ ꯄꯣꯠ ꯑꯗꯨꯝ ꯑꯩꯒꯤ ꯗꯤꯐꯦꯟꯁꯇ ꯇꯧꯅꯕ ꯍꯣꯠꯅꯔꯦ꯫ ꯑꯗ ꯑꯩ ꯆꯩꯁꯨ ꯑꯃꯈꯛ ꯂꯩꯔꯝꯃꯦ꯫ ꯑꯗꯨꯅ ꯑꯩ ꯃꯕꯥꯏꯅꯤꯁꯦ ꯑꯩ ꯅꯥꯛꯇ ꯆꯪꯉꯛꯇꯅꯕ ꯑꯩꯅ ꯀꯜꯂꯦ ꯃꯕꯥꯏꯅꯤꯗ꯫ ꯀꯟꯕ ꯀꯥꯟꯁꯤꯗ ꯃꯥꯁꯇꯔꯁꯨ ꯁꯣꯛꯍꯧꯋꯦ, ꯃꯥꯏ ꯃꯃꯥꯏꯁꯨ ꯀꯥꯏꯍꯧꯋꯦ꯫ ꯑꯗꯨꯒ ꯑꯗꯨꯃꯥꯏꯅ ꯇꯧꯔꯛꯄ ꯀꯥꯟꯗ ꯁꯣꯃꯥꯟꯅ ꯑꯗꯨꯝ ꯑꯩꯗꯣ ꯔꯦꯞ ꯇꯧ ꯍꯥꯏꯕꯒꯤ ꯑꯗꯨꯃꯥꯏꯅ ꯃꯥꯁꯇꯔꯁꯤꯗ ꯏꯟꯁꯤꯜꯂꯦ꯫ ꯃꯥꯁꯇꯔꯁꯦ ꯑꯗꯨꯝ ꯑꯩꯁꯦ ꯅꯝꯖꯟꯅꯕ ꯍꯣꯠꯅꯕ, ꯆꯤꯟ, ꯃꯈꯨꯠꯅ ꯆꯤꯟ ꯐꯥꯖꯤꯟꯕ, ꯑꯗꯨꯃꯥꯏꯅ ꯁꯤꯒꯤ ꯁ꯭ꯇ꯭ꯔꯒꯜꯁꯦ ꯐꯅꯌꯥꯝ ꯀꯨꯏꯅ ꯇꯧꯔꯦ꯫ ꯊꯣꯛꯏꯕꯁꯦ 2:30 ꯑꯗꯨꯋꯥꯏꯗꯒꯤꯅꯦꯕ, 2:30 ꯑꯗꯨꯋꯥꯏꯒꯤ ꯊꯣꯛꯄꯁꯤꯗꯒꯤ ꯑꯗꯨꯝ ꯐꯅꯌꯥꯝ ꯁꯥꯡꯅ ꯇꯧꯋꯦ꯫ ꯑꯩ ꯌꯥꯝ ꯐꯅꯌꯥꯝ ꯂꯥꯎꯋꯦ꯫ ꯂꯥꯎꯕꯁꯤꯗ ꯃꯣꯏꯒꯤ ꯃꯅꯦꯁꯦ ꯂꯥꯎꯃꯟꯕꯗꯒꯤ ꯂꯥꯛꯑꯒ, "ꯅꯪ ꯂꯥꯎ ꯇꯥꯔꯗꯤ ꯅꯪ ꯃꯌꯥꯝ ꯆꯪꯗꯅ ꯀꯩꯅꯥ ꯀꯠꯂꯅꯤꯅ" ꯑꯗꯨꯃꯥꯏꯅꯁꯨ ꯑꯃꯨꯛ ꯊ꯭ꯔꯦꯠ ꯇꯧꯔꯛꯑꯦ꯫ ꯑꯗꯨꯗ ꯑꯩꯅ, "ꯅꯣꯏꯅ ꯁꯨꯃꯥꯏꯅ ꯑꯩ ꯐꯥꯔꯒ ꯑꯩ ꯅꯣꯡꯉꯥꯜꯂꯒ ꯆꯠꯈ꯭ꯔꯒ ꯑꯩ ꯇꯨꯃꯤꯟꯅ ꯂꯩꯊꯣꯛꯀꯅꯤ ꯈꯟꯕ꯭ꯔꯥ? ꯑꯩ ꯆꯞ ꯆꯥꯕ ꯑꯩ ꯂꯣꯏ ꯇꯧꯔꯛꯀꯅꯤ, ꯑꯩ ꯏꯃꯨꯡꯅꯁꯨ ꯁꯨꯃꯥꯏꯅ ꯇꯧꯔꯒ ꯇꯨꯃꯤꯟꯅ ꯂꯩꯗꯧ ꯃꯥꯟꯕ꯭ꯔꯥꯅ" ꯑꯩꯁꯦ ꯁꯥꯎꯔꯒ ꯍꯥꯏ ꯃꯉꯣꯟꯗ꯫ ꯑꯗꯨꯒ ꯑꯩ ꯅꯨꯄꯤ ꯑꯃ ꯑꯣꯏꯅꯁꯨ ꯑꯩꯅ ꯍꯧꯖꯤꯛ ꯁ꯭ꯇ꯭ꯔꯒꯜ ꯇꯧꯔꯤꯁꯦ ꯅꯪ ꯑꯟꯗꯔꯁꯇꯦꯟ ꯇꯧꯕꯤꯔꯒ ꯑꯩꯒꯤ ꯂꯥꯏꯐꯀꯤ ꯌꯦꯡꯉꯒ ꯑꯩ ꯊꯥꯗꯣꯛꯄꯤꯌꯣꯅ ꯑꯩ ꯔꯤꯀ꯭ꯋꯦꯁ ꯇꯧꯕꯅꯦ ꯐꯖꯅ꯫ ꯑꯗꯨꯗ ꯃꯥꯅ ꯃꯥꯁꯇꯔ ꯃꯁꯥꯁꯤꯗ ꯁꯨꯃꯥꯏꯅ ꯍꯥꯏꯔꯝꯃꯦ, "ꯅꯪ ꯅꯨꯄꯥ ꯅꯠꯇ꯭ꯔꯥ? ꯅꯨꯄꯥ ꯊꯣꯛꯎ, ꯑꯩ ꯃꯄꯥꯟꯗꯒꯤ ꯊꯣꯡ ꯂꯣꯟꯒꯦ, ꯑꯩꯁꯦ ꯃꯥꯡꯍꯜꯂꯨꯅ" ꯃꯥꯏ ꯃꯆꯤꯟꯗꯒꯤ ꯗꯥꯏꯔꯦꯛ ꯍꯥꯏꯔꯝꯃꯦ꯫ ꯑꯗꯨ ꯍꯥꯏꯔꯝꯃꯒ ꯃꯥꯁꯦ ꯃꯄꯥꯟꯗꯒꯤ ꯊꯣꯡ ꯂꯣꯜꯂꯛꯑꯦ ꯃꯥꯅ꯫ ꯁꯨꯝ ꯀꯥꯟꯁꯤꯗ ꯁꯣꯃꯥꯟ ꯍꯥꯏꯁꯤꯁꯨ ꯃꯥꯁꯦ ꯃꯄꯥꯟꯗ ꯊꯣꯛꯈ꯭ꯔꯦꯕ꯫ ꯑꯗꯨꯒ ꯃꯥꯁꯇꯔꯁꯦ ꯑꯩꯉꯣꯟꯗꯗꯤ ꯐꯤꯖꯤꯀꯦꯂꯤ ꯑꯗꯨꯃꯥꯏꯅ ꯑꯗꯨ ꯌꯧꯅꯗꯤ ꯑꯩꯉꯣꯟꯗ ꯇꯧꯈꯤꯗꯦ꯫ ꯑꯗꯨ ꯑꯣꯏꯇꯥꯔꯒꯁꯨ ꯃꯥ ꯀꯟꯁꯇꯦꯟꯠꯂꯤ ꯑꯗꯨꯝ ꯑꯍꯨꯝꯂꯛ ꯃꯔꯤꯔꯛ ꯑꯩꯁꯦ ꯑꯗꯨꯃꯥꯏꯅ ꯅꯝꯁꯤꯜꯂꯒ ꯑꯩꯁꯦ ꯔꯦꯞ ꯇꯧꯔꯒꯦ ꯍꯥꯏꯕꯒꯤ ꯊ꯭ꯔꯦꯠꯁꯦ ꯃꯌꯥꯝ ꯇꯧꯋꯦ꯫ ꯑꯗꯨꯒ ꯑꯩꯅ ꯉꯁꯥꯏ ꯁ꯭ꯇ꯭ꯔꯒꯜ ꯇꯧꯕꯗꯨꯗ ꯃꯥꯒꯤ ꯃꯕꯥꯏ ꯍꯧꯖꯤꯛꯀꯤ ꯁꯣꯃꯥꯟ ꯍꯥꯏꯁꯤꯗ ꯑꯩꯅ ꯕꯥꯇꯤꯟ ꯑꯃ ꯂꯩꯔꯝꯃꯦ, ꯑꯗꯨꯅ ꯑꯩꯅ ꯂꯪꯕꯗ ꯄꯥꯜꯂꯦꯕ, ꯃꯥꯏ ꯃꯅꯨꯡꯗ ꯊꯥꯏ꯫ ꯑꯗꯨꯗ ꯑꯍꯟꯗ ꯐꯨꯏ ꯍꯥꯏꯗꯨꯅ ꯑꯩꯉꯣꯟꯗꯁꯨ ꯇꯨꯡꯗ ꯃꯥꯅ ꯊꯥꯔꯛꯑꯒ ꯑꯩꯁꯦ ꯐ꯭ꯂꯣꯔꯗ ꯄꯨꯔꯥ ꯇꯥꯔꯦꯕ꯫ ꯑꯗꯨꯗ ꯃꯥꯁꯤꯅ ꯑꯗꯨꯃꯥꯏꯅ ꯇꯧꯔꯒ ꯑꯃꯨꯛ ꯁꯤꯒꯤ ꯁ꯭ꯇ꯭ꯔꯒꯜꯁꯦ ꯐꯅꯌꯥꯝ ꯀꯨꯏꯅ ꯇꯧꯔꯦ꯫ ꯑꯗꯨꯒ ꯑꯩꯅ ꯂꯥꯎꯃꯟꯕꯗꯒꯤ ꯂꯩꯀꯥꯏꯁꯦ ꯇꯥꯔꯒ ꯂꯩꯀꯥꯏꯒꯤ ꯅꯨꯄꯤ ꯃꯌꯥꯝ ꯂꯥꯛꯑꯦ꯫ ꯅꯨꯄꯤ ꯃꯌꯥꯝ ꯂꯥꯛꯄꯁꯦ ꯃꯣꯏꯒꯤ ꯍꯤꯡꯒꯣꯜꯅꯨꯡꯒꯤ ꯅꯨꯄꯤ ꯌꯥꯎꯋꯦ, ꯂꯩꯀꯥꯏꯒꯤ ꯅꯨꯄꯤ ꯌꯥꯎꯋꯦ, ꯃꯩꯔꯥ ꯄꯥꯏꯕꯤ ꯑꯣꯏ ꯍꯥꯏꯗꯣꯏꯔꯥ, ꯑꯩ ꯑꯗꯨꯗꯤ ꯑꯩ ꯈꯪꯗ꯭ꯔꯦ꯫ ꯃꯣꯏ ꯃꯌꯥꯝꯅ ꯑꯩꯉꯣꯟꯗ ꯀꯔꯤꯅꯣ ꯊꯣꯛꯏꯁꯦꯅ ꯃꯨꯟꯅ ꯍꯪꯉꯦ꯫ ꯑꯗꯣ ꯃꯌꯥꯝꯁꯤꯅ ꯍꯪꯉꯤꯁꯦ, ꯉꯁꯥꯏꯒꯤ ꯂꯟꯗꯣꯅꯤꯅ ꯍꯪꯉꯤꯗꯨꯁꯨ ꯑꯩꯉꯣꯟꯗ ꯑꯩꯁꯦ ꯑꯟꯀꯝꯐꯣꯔꯇꯦꯕꯜ ꯑꯣꯏꯔꯦ ꯅꯠꯇ꯭ꯔꯒ ꯑꯩꯁꯦ ꯁ꯭ꯇ꯭ꯔꯒꯜ ꯇꯧꯔꯦ ꯍꯥꯏꯕꯒꯤ ꯑꯩꯁꯦ ꯃꯄꯥꯟꯗ ꯀꯧꯊꯣꯛꯄꯤꯔꯒ ꯋꯥꯔꯤ ꯁꯥꯕꯁꯨ ꯅꯠꯇꯦ, ꯅꯠꯇ꯭ꯔꯒ ꯃꯣꯏ ꯏꯃꯨꯡꯗ ꯆꯪꯉꯛꯑꯒ ꯋꯥꯔꯤ ꯁꯥꯕꯁꯨ ꯅꯠꯇꯦ꯫ ꯊꯣꯡꯅꯥꯎꯁꯤꯒꯤ ꯃꯄꯥꯟꯁꯤꯗꯒꯤ ꯑꯗꯨꯝ ꯑꯩꯉꯣꯟꯗ ꯀꯟꯚꯤꯟꯁ ꯇꯧꯅꯕ ꯑꯣꯏꯅ ꯍꯣꯠꯅꯈꯤꯕ꯫ ꯑꯩꯉꯣꯟꯗ ꯍꯥꯏꯔꯤꯁꯦ, "ꯁꯤ ꯀꯩꯁꯨ ꯅꯠꯇꯦ, ꯅꯪ ꯅꯨꯡꯁꯤꯕꯒꯤꯅꯤ, ꯅꯪꯁꯦ ꯑꯩꯈꯣꯏꯅ ꯄꯥꯝꯖꯕꯒꯤꯅꯤ, ꯑꯗꯨꯅ ꯅꯪ ꯇꯞꯊꯧ, ꯂꯥꯎꯒꯅꯨ, ꯃꯌꯥꯝ ꯃꯥꯡꯗ ꯂꯣꯏ ꯆꯣꯞꯅꯕ ꯇꯥꯔꯦ", ꯁꯨꯃꯥꯏꯅ ꯑꯣꯏꯅ ꯑꯗꯨꯝ ꯀꯟꯁꯇꯦꯟꯠꯂꯤ ꯁꯨꯃꯥꯏꯅ ꯑꯣꯏꯅ ꯀꯟꯚꯤꯟꯁ ꯇꯧꯅꯕ ꯍꯣꯠꯅꯔꯦꯕ꯫ ꯑꯗ ꯑꯩꯅ ꯂꯩꯀꯥꯏꯒꯤ ꯃꯤ ꯂꯥꯛꯄꯁꯤꯗ ꯑꯩꯁꯦ ꯋꯥꯔꯤ ꯂꯤꯔꯦ꯫ ꯋꯥꯔꯤ ꯂꯤꯕꯁꯤꯗ ꯃꯣꯏ ꯃꯁꯥꯅꯐꯥꯎ ꯍꯪꯉꯦ, "ꯅꯪ ꯈꯪꯅꯕ ꯂꯩꯕ꯭ꯔꯥ ꯈꯣꯠꯄ꯭ꯔꯥ?" ꯍꯪꯀꯥꯟꯗ ꯑꯩ ꯂꯩ ꯈꯣꯠꯂꯦꯅ ꯍꯥꯏ꯫ ꯑꯗꯨꯒ ꯏꯚꯟ ꯑꯩꯒꯤ ꯕꯣꯏꯐ꯭ꯔꯦꯟꯁꯤ ꯃꯥꯒꯤ ꯗꯤꯇꯦꯜꯁꯤ ꯌꯥꯝ ꯏꯟ ꯗꯤꯇꯦꯜꯗ ꯍꯪꯉꯦ, ꯀꯥꯏꯗꯒꯤꯅꯣ, ꯀꯩ ꯀꯩ ꯇꯧꯔꯤꯅꯣ ꯈꯣꯠꯂꯤꯅꯣ ꯍꯪꯉꯦ꯫ ꯑꯗꯨꯒ ꯐꯔꯦ, ꯑꯩ ꯑꯗꯨ ꯇꯥꯔꯗꯤ ꯑꯩꯈꯣꯏ ꯊꯣꯛꯈ꯭ꯔꯒꯦ, ꯁ꯭ꯋꯥꯏꯗ ꯋꯥ ꯈꯟꯅꯔꯨꯒꯦ, ꯑꯗꯨꯒ ꯅꯨꯄꯤ ꯃꯌꯥꯝ ꯆꯪꯗꯅ ꯅꯪ ꯊꯤꯟꯅꯤꯅ ꯍꯥꯏꯔꯝꯃꯦ꯫ ꯑꯗꯨꯗ ꯑꯩ ꯌꯥꯝ ꯊꯤꯅ ꯑꯩꯉꯣꯟꯗ ꯔꯤꯂꯤꯐ ꯑꯣꯏꯕ ꯑꯃ ꯐꯥꯎꯈꯤꯕ, ꯑꯦꯠꯂꯤꯁ ꯃꯣꯏꯅ ꯇꯥꯕꯤꯔꯒ ꯑꯩꯗꯣ ꯊꯤꯟꯕꯤꯔꯅꯤ ꯍꯥꯏꯕꯒꯤ ꯍꯣꯞꯇꯣ ꯑꯩꯉꯣꯟꯗ ꯂꯩꯕꯤꯕ꯫ ꯑꯗꯨꯒ ꯃꯣꯏꯁꯦ ꯍꯜꯂꯛꯇ꯭ꯔꯦ꯫ ꯍꯜꯂꯛꯇꯕꯗꯒꯤ ꯑꯩꯁꯦ ꯔꯦꯁꯠꯂꯦꯁ ꯑꯣꯏꯕ ꯍꯦꯟꯃꯟꯗꯅ ꯑꯩꯁꯦ ꯃꯅꯤꯡ ꯃꯃꯥꯡ ꯀꯣꯏꯆꯦꯟ ꯆꯦꯜꯂꯒ ꯃꯣꯏꯒꯤ ꯊꯣꯡꯅꯥꯎ ꯊꯨꯒꯥꯏꯅꯕ ꯍꯣꯠꯅꯩ꯫ ꯃꯣꯏꯁꯦ ꯍꯟꯖꯤꯟ ꯍꯟꯖꯤꯟꯅ ꯀꯧꯋꯦ꯫ ꯑꯗꯨꯒ ꯑꯩꯅ ꯍꯟꯖꯤꯟ ꯍꯟꯖꯤꯟ ꯀꯧꯔꯁꯨ ꯃꯣꯏꯁꯦ ꯁꯨꯡꯂꯥꯛ ꯂꯥꯛꯇ꯭ꯔꯦ꯫ ꯑꯗꯨꯝ ꯇꯥꯁꯟꯅꯗꯕꯅꯤ ꯈꯪꯗꯦ, ꯏꯟꯚꯣꯜꯚ ꯇꯧꯅꯤꯡꯗꯕꯒꯤ ꯃꯑꯣꯡꯅꯤ ꯈꯪꯗꯦ, ꯑꯗꯨꯝꯕ ꯑꯦꯇꯤꯇ꯭ꯌꯨꯠ ꯑꯃ ꯎꯠꯂꯒ ꯑꯗꯨꯝ ꯏꯁꯤꯡ ꯁꯣꯛꯄꯒꯁꯨ ꯅꯨꯄꯥ ꯑꯃꯒꯁꯨ ꯂꯥꯛꯑꯦ, ꯑꯗꯨꯁꯨ ꯑꯩ ꯀꯧꯋꯦ꯫ ꯀꯅꯥꯝꯇ ꯑꯩꯉꯣꯟꯗ ꯑꯩꯁꯦ ꯑꯦꯛꯖꯤꯁ ꯇꯧꯗꯕꯗꯧꯅ, ꯁꯨꯡꯂꯩ ꯂꯩꯇꯕꯗꯧꯅ ꯑꯩꯅ ꯉꯥꯡꯉꯤꯗꯣ ꯄꯨꯔꯥ ꯗꯦꯐ ꯏꯌꯔꯁꯇ ꯑꯗꯨꯝ ꯇꯥꯈ꯭ꯔꯦꯕ, ꯀꯅꯥꯝꯇꯅ ꯍꯦꯜꯞ ꯇꯧꯔꯛꯈꯤꯗ꯭ꯔꯦꯕ꯫ ꯑꯗꯨꯒ ꯂꯥꯛꯏꯕ ꯅꯨꯄꯤ ꯃꯌꯥꯝꯗꯨꯁꯨ ꯁꯨꯃꯥꯏꯅ ꯍꯥꯏꯔꯝꯕꯁꯨ ꯌꯥꯎꯋꯦ, "ꯅꯪꯗꯤ ꯈꯔ ꯐꯔꯦ, ꯃꯥꯁꯇꯔꯁꯦ ꯑꯦꯠꯂꯤꯁ ꯅꯪꯅ ꯃꯁꯛ ꯈꯪꯉꯤ, ꯑꯩꯈꯣꯏꯗꯤ ꯃꯁꯛ ꯁꯨꯛꯈꯪ ꯈꯪꯗꯕ ꯅꯨꯄꯥ ꯑꯍꯥꯟꯕ ꯈꯪꯅꯅꯤꯅ ꯄꯨꯔꯒ ꯅꯝꯗꯅ ꯐꯥꯔꯤꯅꯤ, ꯑꯩꯈꯣꯏ ꯂꯣꯏꯅꯃꯛ ꯐꯥꯔꯛꯄ ꯉꯥꯛꯇꯅꯤ, ꯁꯤ ꯆꯠꯅꯕꯤꯅꯤ, ꯀꯩꯁꯨ ꯀꯥꯏꯗꯦ, ꯅꯨꯄꯤ ꯑꯣꯏꯕꯒꯤꯅꯤ", ꯁꯨꯃꯥꯏꯅ ꯍꯟꯖꯤꯟ ꯍꯟꯖꯤꯟꯅ ꯃꯌꯥꯝ ꯃꯌꯥꯝ ꯍꯥꯏꯕꯤꯔꯛꯑꯦ ꯑꯩꯉꯣꯟꯗ꯫ ꯑꯗ ꯑꯩꯅ ꯑꯗꯨꯗꯒꯤ ꯑꯩ ꯈꯜꯂꯛꯑꯦ, ꯍꯥꯏꯗꯤ ꯃꯌꯥꯝꯁꯦ ꯃꯥꯟꯅꯔꯦ, ꯑꯗꯨꯒ ꯑꯩꯁꯦ ꯄꯨꯊꯣꯛꯑꯒ ꯅꯝꯗꯅ ꯀꯩꯅꯥ ꯀꯠꯄ ꯌꯥꯕꯒꯤ ꯄꯣꯁꯤꯕꯤꯂꯤꯇꯤꯁ ꯌꯥꯝ ꯆꯥꯎꯅ ꯂꯩꯔꯤꯁꯦ ꯑꯩ ꯔꯤꯌꯦꯂꯥꯏꯁ ꯇꯧꯔꯛꯑꯦꯕ꯫ ꯔꯤꯌꯦꯂꯥꯏꯁ ꯇꯧꯔꯛꯄꯗꯒꯤ ꯑꯩ ꯃꯥꯁꯇꯔꯁꯤꯗ ꯍꯥꯏꯔꯦ, ꯑꯩ ꯅꯪꯅ ꯀꯩꯒꯨꯝꯕ ꯁꯤ ꯇꯁꯦꯡꯅ ꯅꯪꯅ ꯄ꯭ꯂꯥꯟ ꯇꯧꯕ ꯑꯣꯏꯇꯥꯔꯒꯗꯤ ꯑꯗꯨ ꯍꯌꯦꯡꯁꯦ ꯑꯩ ꯃꯌꯥꯝ ꯍꯧꯒꯠꯅꯗ꯭ꯔꯤꯉꯩꯗ ꯑꯌꯨꯛꯇ ꯑꯩꯒꯤ ꯐꯣꯟꯗꯣ ꯄꯨꯕꯤꯔꯛꯑꯣ, ꯑꯗꯨꯒ ꯑꯩꯒꯤ ꯕꯣꯏꯐ꯭ꯔꯦꯟ ꯀꯧꯒꯦ, ꯑꯗꯨꯒ ꯃꯌꯥꯝꯁꯦ ꯔꯤꯖꯣꯜꯚ ꯇꯧꯅꯕ ꯀꯩꯅꯣꯝꯃ ꯇꯧꯁꯦ, ꯑꯗꯨꯒ ꯃꯥ ꯃꯁꯥꯅꯁꯨ ꯍꯥꯏ, ꯃꯥ ꯄꯨꯔꯛꯀꯦ, ꯃꯥ ꯂꯥꯜꯂꯦꯕꯣ ꯍꯥꯏꯖꯒꯦ, ꯑꯗꯨꯃꯥꯏꯅ ꯍꯥꯏꯔꯝꯃꯦ꯫ ꯑꯗꯨ ꯍꯥꯏꯔꯒ ꯑꯩꯁꯦ ꯏꯟ ꯔꯤꯇꯔꯟ ꯑꯩ ꯂꯥꯎꯔꯒꯦꯅ ꯏꯕꯥꯅꯤ ꯗꯤꯜ ꯑꯃ ꯇꯧꯅꯩ꯫ ꯃꯥꯒꯤ ꯂꯩꯈꯤꯗꯕ ꯃꯅꯦꯁꯦ ꯄꯜꯂꯒꯁꯨ ꯑꯩ ꯋꯥꯁꯛꯍꯜꯂꯦ꯫ ꯃꯥ ꯑꯩ ꯍꯣꯜ ꯅꯥꯏꯠꯁꯤꯗ ꯑꯩꯉꯣꯟꯗ ꯇꯆ ꯇꯧꯔꯣꯏ, ꯑꯗꯨꯒ ꯑꯩ ꯅꯣꯡꯉꯥꯜꯂꯀꯥꯟꯗ ꯑꯩ ꯁꯨꯃꯥꯏꯅ ꯋꯦ ꯑꯥꯎꯠ ꯑꯃ ꯊꯤꯕꯤꯒꯅꯤꯅ ꯑꯩ ꯄ꯭ꯔꯣꯃꯤꯁ ꯇꯧꯍꯜꯂꯦ꯫ ꯃꯥ ꯃꯁꯥꯁꯦ ꯄ꯭ꯔꯣꯃꯤꯁ ꯇꯧꯋꯦ꯫ ꯑꯗꯨꯒꯤ ꯃꯇꯨꯡꯁꯤꯗ ꯅꯨꯡꯗꯥꯡ ꯊꯦꯡꯉꯛꯑꯦ꯫ ꯁꯤꯒꯤ 2:30ꯗꯒꯤ ꯍꯧꯔꯛꯄꯁꯤꯅ ꯑꯣꯜꯔꯦꯗꯤ ꯄꯨꯡ 9ꯃꯨꯛ, ꯆꯥꯎꯔꯥꯛꯅ ꯄꯨꯡ 9ꯃꯨꯛ ꯇꯥꯔꯝꯒꯗꯧꯕ ꯃꯥꯜꯂꯦ꯫ ꯑꯗꯨꯝ ꯀꯥꯟꯁꯤꯗ ꯃꯣꯏꯒꯤ ꯌꯨꯝꯒꯤ ꯃꯅꯤꯡꯗ ꯅꯨꯄꯥ ꯑꯃꯈꯛꯅ ꯂꯥꯎꯕꯁꯦ ꯇꯥꯏꯌꯦꯕ, "ꯅꯣꯏꯅ ꯅꯨꯄꯤ ꯃꯁꯥ ꯌꯥꯗꯅ ꯁꯨꯃꯥꯏꯅ ꯇꯧꯋꯦ ꯈꯣꯠꯂꯦ ꯍꯥꯏꯅꯦ ꯈꯣꯠꯂꯦꯅ"꯫ ꯑꯗꯣ ꯑꯩꯁꯦ ꯃꯥꯒꯤꯗꯣ ꯇꯥꯕꯗꯨꯗ ꯑꯩ ꯊꯥꯗꯣꯛꯄꯤꯔꯛꯀꯗ꯭ꯔꯥ ꯍꯥꯏꯕꯒꯤ ꯑꯁꯥꯗ ꯑꯩ ꯊꯣꯡꯅꯥꯎꯁꯦ ꯆꯠꯂꯒ "ꯑꯩ ꯀꯀꯥ, ꯑꯩ ꯑꯝꯇ ꯊꯥꯗꯣꯛꯄꯤꯌꯣꯅ" ꯑꯩ ꯌꯥꯝ ꯀꯟꯅ ꯂꯥꯎꯋꯦꯕ꯫ ꯑꯗꯨꯗ ꯑꯩꯅ ꯈꯜꯂꯨꯏꯗꯨꯒ ꯑꯩꯉꯣꯟꯗ ꯑꯣꯏꯅ ꯑꯣꯟꯁꯤꯜꯂꯒ "ꯇꯨꯃꯤꯟ ꯂꯩꯌꯣ" ꯍꯥꯏꯔꯒ ꯃꯥꯁꯦ ꯂꯥꯎꯔꯒ ꯆꯩꯔꯛꯑꯦꯕ ꯑꯩꯉꯣꯟꯗ꯫ ꯁꯤꯒꯤ ꯂꯥꯎꯔꯨꯏ ꯍꯥꯏꯕꯒꯤ ꯃꯁꯇꯔꯅ ꯑꯩꯁꯦ ꯐꯃꯨꯡꯁꯤꯗ ꯅꯝꯁꯤꯜꯂꯦꯕ, "ꯅꯪ ꯉꯁꯥꯏꯒꯤ ꯑꯩꯅ ꯌꯦꯡꯒꯦꯅ ꯌꯦꯡꯕꯅꯦ, ꯍꯧꯖꯤꯛ ꯁꯤ ꯌꯧꯔꯕꯅꯤꯅ ꯑꯩꯅ ꯅꯪꯁꯦ ꯔꯦꯞ ꯇꯧꯔꯅꯤ" ꯍꯥꯏꯕꯒꯤ ꯊ꯭ꯔꯦꯠꯁꯦ ꯇꯧꯔꯒ ꯑꯩꯉꯣꯟꯗ ꯑꯗꯨꯃꯥꯏꯅ ꯀꯤꯍꯟꯕ, ꯅꯝꯁꯤꯟꯕ ꯇꯧꯔꯒ ꯇꯧꯔꯛꯑꯦ꯫ ꯑꯗꯣ ꯑꯩꯅ ꯃꯥꯁꯦ ꯐꯃꯨꯡꯗꯒꯤ ꯀꯥꯎꯊꯔꯒ, "ꯑꯩ ꯉꯁꯥꯏ ꯂꯥꯎꯔꯦ ꯍꯥꯏꯕꯗꯣ ꯂꯥꯎꯔꯔꯣꯏꯒꯦ, ꯍꯌꯦꯡꯒꯤꯗꯣ ꯁꯣꯏꯗꯅꯕ ꯇꯧꯅꯔꯁꯦꯅ" ꯍꯥꯏꯔꯒ ꯑꯗꯨꯃꯥꯏꯅ ꯑꯃꯨꯛ ꯗꯤꯜ ꯇꯧꯅꯔꯦ꯫ ꯑꯗꯨꯒ ꯑꯩ ꯑꯍꯤꯡꯁꯤꯃꯗꯤ ꯑꯩ ꯂꯦꯟꯗꯕ ꯌꯥꯔꯔꯣꯏꯁꯦ ꯈꯪꯕꯒꯤ ꯂꯩꯔꯦ꯫ ꯑꯗꯣ ꯃꯣꯏꯒꯤ ꯀꯥꯁꯤꯁꯨ ꯃꯄꯥꯟꯁꯦ ꯗ꯭ꯔꯣꯌꯤꯡ ꯔꯨꯝ ꯑꯣꯏꯔꯒ ꯃꯩꯁꯦ ꯊꯥꯟꯗꯦꯕ꯫ ꯃꯩꯁꯦ ꯊꯥꯟꯗ꯭ꯔꯤꯁꯦ ꯃꯥꯁꯇꯔ ꯃꯁꯥꯅ ꯃꯩꯁꯦ ꯊꯥꯟꯐꯝ ꯈꯪꯗ꯭ꯔꯤꯔꯥ, ꯅꯠꯇ꯭ꯔꯒ ꯃꯥꯁꯨ ꯈꯪꯗꯕ꯭ꯔꯥ ꯈꯪꯗꯦ, ꯊꯤꯕꯁꯦ ꯁꯨꯛꯐꯪ ꯐꯪꯗꯦꯕ꯫ ꯑꯗꯨꯗ ꯏꯃꯨꯡꯁꯦ ꯑꯩ ꯋꯦ ꯑꯥꯎꯠ ꯑꯩ ꯃꯌꯥꯝ ꯊꯤ, ꯑꯩ ꯀꯣꯏꯆꯠ ꯆꯠꯂꯒ ꯃꯌꯥꯝ ꯊꯤ, ꯊꯣꯡꯅꯥꯎ ꯐꯛꯀꯥꯏꯅꯕ ꯍꯣꯠꯅꯩ, ꯑꯩ ꯏꯁꯥꯁꯨ ꯁꯣꯛꯑꯦ꯫ ꯑꯗꯒꯤ ꯊꯣꯡꯁꯤꯁꯨ ꯃꯄꯥꯟꯗꯒꯤ ꯄꯨꯔꯥ ꯁꯣ ꯂꯣꯟꯁꯤꯟꯈ꯭ꯔꯦ꯫ ꯑꯗꯨꯅ ꯑꯩꯉꯣꯟꯗ ꯎꯄꯥꯏ ꯁꯨꯡꯂꯩ ꯂꯩꯈꯤꯗ꯭ꯔꯦ꯫ ꯑꯗ ꯀꯦꯟꯗꯜ ꯀꯩꯀꯥ ꯈꯔ ꯂꯩꯔꯝꯃꯦ꯫ ꯑꯗꯨꯁꯦ ꯄꯥꯏꯔꯒ ꯑꯩꯁꯦ ꯊꯣꯡꯅꯥꯎꯁꯤꯗ ꯑꯗꯨꯝ ꯅꯨꯃꯤꯠꯁꯦ ꯑꯃ ꯇꯨꯝꯗꯕꯤꯗ ꯑꯩꯁꯦ ꯑꯗꯨꯝ ꯂꯩꯔꯦ꯫ ꯑꯗꯨꯒ ꯅꯣꯡ ꯈꯤꯇꯪ, ꯑꯩꯁꯦ ꯏꯚꯟ ꯑꯩꯅ ꯕꯥꯊꯔꯨꯝ ꯆꯠꯀꯦ ꯍꯥꯏꯕꯁꯤꯐꯥꯎꯗ ꯆꯠꯍꯟꯈꯤꯗꯦꯕ꯫ ꯑꯩꯁꯦ ꯑꯗꯨꯝ ꯐꯥꯖꯤꯜꯂꯒ ꯑꯌꯨꯛ ꯄꯨꯡ 4:30, 5 ꯈꯤꯇꯪ ꯉꯥꯟꯍꯜꯂꯛꯄ ꯁꯨꯝ ꯀꯥꯟꯁꯤꯗ ꯃꯤ ꯑꯃꯒꯤ ꯃꯈꯣꯟ ꯇꯥꯕ ꯀꯥꯟꯁꯤꯗ ꯑꯩꯅ ꯃꯥꯁꯇꯔꯁꯤꯗ ꯑꯩ ꯔꯤꯀ꯭ꯋꯦꯁ ꯇꯧꯋꯦ, "ꯑꯩ ꯕꯥꯊꯔꯨꯝꯗꯤ ꯆꯪꯍꯟꯕꯤꯌꯣ ꯑꯝꯇꯅ" ꯑꯩꯁꯦ ꯔꯤꯀ꯭ꯋꯦꯁ ꯇꯧꯋꯦ꯫ ꯑꯗꯨ ꯇꯧꯕ ꯀꯥꯟꯁꯤꯗ ꯃꯥꯁꯦ ꯑꯍꯥꯟꯕꯗ ꯌꯥꯗꯦ, "ꯅꯪꯁꯦ ꯆꯦꯟꯊꯣꯛ ꯈꯣꯠꯇꯣꯛꯀꯤ ꯇꯧꯕ, ꯑꯗꯒꯤ ꯂꯥꯎꯕ ꯈꯣꯠꯄ ꯅꯪꯒꯤꯗꯣ ꯑꯃꯨꯛ ꯇꯧꯔꯛꯀꯅꯤ" ꯍꯥꯏ ꯀꯥꯟꯗ ꯑꯩ ꯉꯁꯥꯏ ꯏꯕꯥꯅꯤꯅ ꯗꯤꯜ ꯇꯧꯅꯈꯤꯕꯗꯨꯒꯤ ꯃꯇꯨꯡ ꯏꯟꯅ ꯑꯩ ꯀꯩꯁꯨ ꯇꯧꯔꯣꯏ, ꯑꯩ ꯀꯩꯝꯇ ꯍꯥꯏꯔꯣꯏ, ꯕꯠ ꯑꯩ ꯇꯁꯦꯡꯅ ꯑꯩ ꯑꯝꯇ ꯃꯄꯥꯟꯗ ꯑꯝꯇ ꯑꯩ ꯊꯣꯛꯆꯒꯦꯅ ꯑꯩ ꯔꯤꯀ꯭ꯋꯦꯁ ꯇꯧꯋꯦ꯫ ꯁꯤꯐꯥꯎ ꯌꯧꯅ ꯔꯤꯀ꯭ꯋꯦꯁ ꯇꯧꯔꯀꯥꯟꯁꯤꯗ ꯃꯥꯁꯦ ꯍꯟꯖꯟ ꯍꯟꯖꯟꯅ ꯍꯥꯏꯔꯀꯥꯟꯗ ꯃꯥꯁꯦ ꯃꯄꯥꯟꯗ ꯍꯥꯏꯐꯦꯠ ꯊꯣꯡꯅꯥꯎꯗ ꯌꯦꯡꯉꯒ ꯃꯣꯏ ꯍꯧꯖꯤꯛꯀꯤ ꯃꯅꯦ ꯂꯟꯗꯣꯅꯤ ꯍꯥꯏꯕꯁꯤ ꯂꯩꯔꯝꯃꯦ꯫ ꯑꯗ ꯊ꯭ꯔꯨ ꯑꯥꯎꯠ ꯗ ꯅꯥꯏꯠ ꯁꯤꯗꯁꯨ ꯅꯨꯄꯤ ꯈꯔ ꯑꯗꯨꯝ ꯁꯪꯉꯤꯅꯤꯀꯣ, ꯌꯨꯝꯁꯤꯗ ꯑꯗꯨꯝ ꯂꯩꯌꯦꯕ꯫ ꯑꯩ ꯎꯏ, ꯑꯩꯅ ꯀꯧꯕ ꯈꯣꯠꯄꯁꯦ ꯃꯣꯏ ꯇꯥꯏ, ꯇꯥꯁꯤꯟꯅꯗꯕ ꯁꯥꯔ ꯃꯀꯣꯛ ꯅꯣꯟꯊꯈꯤꯕ, ꯑꯗꯒꯤ ꯑꯩꯅ ꯊꯥꯗꯣꯛꯄꯤꯌꯨ ꯍꯥꯏꯔꯨꯀꯥꯟꯗ ꯅꯣꯛꯑꯒ ꯆꯠꯈꯤꯕꯒꯨꯝꯕ ꯑꯗꯨꯝꯕꯁꯦ ꯑꯗꯨꯝ ꯌꯥꯎꯈ꯭ꯔꯕꯅꯦꯕ꯫ ꯑꯗꯣ ꯍꯧꯖꯤꯛꯀꯤ ꯑꯌꯨꯛꯁꯤꯗ ꯂꯟꯗꯣꯅꯤꯁꯦ ꯂꯥꯛꯀꯥꯟꯁꯤꯗ ꯃꯥꯁꯇꯔꯅ ꯑꯗꯨꯃꯥꯏꯅ ꯑꯩꯁꯦ ꯁꯨꯃꯥꯏꯅ ꯕꯥꯊꯔꯨꯝ ꯆꯪꯒꯦ ꯍꯥꯏ ꯈꯣꯠꯂꯦ ꯇꯧꯕꯗꯒꯤ ꯃꯥꯁꯤꯅ ꯑꯩꯁꯦ ꯄꯨꯔꯥ ꯁꯪꯉꯒ, ꯑꯩ ꯕꯥꯊꯔꯨꯝ ꯆꯪꯕꯐꯥꯎ ꯅꯥꯀꯟꯗ ꯁꯪꯉꯒ ꯑꯗꯨꯝ ꯂꯩ꯫ ꯑꯗꯩꯗꯤ ꯑꯩꯁꯦ ꯍꯜꯂꯛꯑ ꯃꯇꯨꯡꯗ ꯃꯥꯁꯇꯔꯁꯤꯗ ꯍꯥꯏ, ꯏꯕꯥꯅꯤꯅ ꯍꯥꯏꯅꯈꯤꯕꯗꯨꯒꯤ ꯃꯇꯨꯡ ꯏꯟꯅ ꯅꯪ ꯑꯦꯔꯦꯟꯖ ꯇꯧꯕꯤꯔꯛꯑꯣ, ꯑꯩꯒꯤ ꯁꯨꯃꯥꯏꯅ ꯐꯣꯟ ꯀꯩꯀꯥꯗꯣ ꯄꯨꯅꯕ ꯇꯧꯕꯤꯔꯛꯑꯣ, ꯑꯗꯨꯒ ꯑꯩ ꯅꯪꯅ ꯍꯥꯏꯕ ꯌꯥꯅꯕꯒꯤ ꯃꯇꯨꯡ ꯏꯟꯅ ꯑꯩ ꯂꯥꯛꯄ ꯃꯤ ꯀꯩꯀꯥꯗ ꯑꯩ ꯀꯣꯑꯣꯄꯔꯦꯠ ꯇꯧꯔꯝꯒꯦꯅ ꯑꯩ ꯍꯥꯏꯌꯦ ꯃꯉꯣꯟꯗ꯫ ꯑꯗꯣ ꯃꯥꯁꯦ ꯑꯗꯨ ꯍꯥꯏꯔꯒ ꯍꯣꯏ ꯍꯥꯏꯔꯒ ꯃꯥꯁꯦ ꯊꯣꯛꯈꯤꯕꯅꯦꯕ꯫ ꯊꯣꯛꯈ꯭ꯔꯒ ꯃꯥꯁꯦ ꯑꯗꯨꯝ ꯍꯜꯂꯛꯇ꯭ꯔꯦ꯫ ꯄꯨꯔꯥ ꯅꯣꯡꯉꯥꯜꯂꯦ꯫ ꯄꯨꯔꯥ ꯅꯣꯡꯉꯥꯟꯕ ꯀꯥꯟꯁꯤꯗ ꯃꯥꯁꯇꯔꯒꯤ ꯃꯅꯦꯁꯤꯅ ꯑꯩꯁꯦ ꯐꯤ ꯍꯣꯡꯗꯣꯛꯅꯕ ꯍꯟꯖꯟ ꯍꯟꯖꯟ ꯍꯥꯏ꯫ ꯑꯩ ꯁꯨꯡꯌꯥ ꯌꯥꯈꯤꯗꯦ꯫ ꯑꯗꯨꯒ ꯀꯣꯟꯅ ꯂꯩꯀꯥꯏꯒꯤ ꯃꯤ ꯃꯌꯥꯝ ꯂꯥꯛꯑꯦ, ꯃꯥꯁꯇꯔꯒꯤ ꯃꯃꯥꯁꯦ ꯌꯥꯎꯅ꯫ ꯑꯗꯨꯒ ꯑꯩꯉꯣꯟꯗ ꯑꯩ ꯗ꯭ꯔꯦꯁ ꯍꯣꯡꯕ ꯌꯥꯗꯦ ꯍꯥꯏꯕꯒꯤ ꯑꯩꯁꯦ ꯈꯨꯠ ꯄꯥꯏꯔ ꯆꯤꯡꯉꯒ ꯅꯝꯗꯅ ꯑꯩ ꯐꯤꯔꯣꯜ ꯍꯣꯡꯗꯣꯛꯄꯤꯈꯤ ꯃꯣꯏ ꯃꯌꯥꯝꯅ꯫ ꯑꯗꯨꯒ ꯑꯩ ꯏꯔꯨꯖꯕ ꯈꯣꯠꯄ ꯇꯧꯕꯁꯤꯁꯨ ꯃꯣꯏ ꯅꯥꯀꯟꯗ ꯑꯗꯨꯝ ꯂꯦꯞꯄꯒ ꯑꯩꯁꯦ ꯑꯗꯨꯝ ꯁꯪꯉꯦ꯫ ꯄꯨꯔꯥ ꯏꯟꯍ꯭ꯌꯨꯃꯦꯟꯂꯤ ꯑꯩꯉꯣꯟꯗ ꯑꯗꯨꯝ ꯇ꯭ꯔꯤꯠ ꯇꯧꯈ꯭ꯔꯦ꯫ ꯑꯗꯨꯒ ꯑꯗꯨ ꯂꯣꯏꯔ ꯃꯇꯨꯡꯁꯤꯗꯁꯨ ꯑꯩꯁꯦ ꯃꯥꯒꯤ ꯃꯥꯁꯇꯔꯒꯤ ꯃꯃꯥꯁꯤꯅ ꯏꯃꯣꯁꯅꯦꯜ ꯕ꯭ꯂꯦꯛꯃꯦꯜ ꯇꯧꯔꯒ, "ꯅꯪꯅ ꯄꯤꯗꯗꯤ ꯑꯩ ꯆꯥ ꯊꯛꯑꯣꯏ, ꯅꯪꯅ ꯁꯤ ꯇꯧꯗꯗꯤ ꯑꯩ ꯇꯧꯔꯣꯏ" ꯍꯥꯏꯕꯒꯤ ꯑꯗꯨꯒꯨꯝꯕ ꯃꯌꯥꯝꯁꯦ ꯇꯧꯔꯒ ꯑꯩꯉꯣꯟꯗ ꯀꯩꯀꯩ ꯃꯌꯥꯝ ꯇꯧꯍꯜꯂꯦ꯫ ꯈꯣꯏꯔꯝꯕ ꯈꯣꯠꯄ, ꯑꯗꯒꯤ ꯃꯣꯏꯒꯤ ꯆꯠꯅꯕꯤꯒꯤ ꯃꯇꯨꯡ ꯏꯟꯅ ꯁꯤ ꯃꯌꯥꯝꯁꯦ ꯑꯩꯉꯣꯟꯗ ꯇꯧꯍꯜꯂꯦ꯫ ꯑꯗꯨꯒ ꯑꯩ ꯀꯞ ꯇꯥꯔꯁꯨ ꯑꯩꯗꯣ ꯅꯨꯃꯤꯠꯁꯤꯗꯤ ꯑꯩ ꯑꯣꯜꯔꯦꯗꯤ ꯅꯨꯡꯗꯥꯡ ꯑꯃ ꯍꯧꯈ꯭ꯔꯦ ꯍꯥꯏꯕꯒꯤ ꯋꯥꯈꯜꯁꯤꯗ ꯃꯣꯏꯅ ꯆꯞ ꯃꯥꯟꯅꯈꯤꯕꯅꯤꯅ ꯑꯩꯁꯦ ꯀꯩꯅꯥ ꯀꯠꯈꯤꯕꯁꯨ ꯌꯥꯏ ꯍꯥꯏꯕꯒꯤ ꯑꯀꯤꯕꯁꯦ ꯑꯩꯉꯣꯟꯗ ꯂꯩꯌꯦꯕ꯫ ꯑꯗꯨꯅ ꯑꯩ ꯌꯨꯝꯗ ꯌꯧꯔꯒ ꯑꯩ ꯌꯨꯝꯗ ꯋꯥꯔꯤꯁꯦ ꯅꯦꯔꯦꯠ ꯇꯧꯔꯒ ꯑꯩꯅ ꯂꯧꯈꯠꯐꯝ ꯊꯣꯛꯄ ꯑꯦꯛꯁꯟꯗꯣ ꯂꯧꯈꯠꯀꯦ ꯈꯜꯂꯒ ꯑꯩꯁꯦ ꯇꯨꯃꯤꯟꯅ ꯈꯥꯡꯉꯒꯦꯅ ꯑꯩꯁꯦ ꯋꯥ ꯑꯝꯇ ꯉꯥꯡꯗ꯭ꯔꯦ꯫ ꯑꯩ ꯐꯅꯌꯥꯝ ꯅꯨꯡꯉꯥꯏꯇꯕ ꯂꯩꯇꯥꯔꯁꯨ ꯑꯩ ꯈꯥꯡꯖꯤꯜꯂꯦ ꯑꯗꯨꯝ꯫ ꯃꯣꯏꯅ ꯆꯥꯛ ꯆꯥꯎ ꯍꯥꯏꯕ ꯑꯩ ꯑꯗꯨꯝ ꯆꯥꯏ, ꯃꯣꯏꯅ ꯗ꯭ꯔꯦꯁ ꯍꯣꯡꯗꯣꯛꯑꯣ ꯈꯣꯠꯂꯣ, ꯑꯗꯒꯤ ꯂꯣꯏꯁꯤꯟꯕ ꯈꯣꯠꯆꯤꯟꯕ ꯑꯩ ꯑꯗꯨꯝ ꯀꯣꯑꯣꯄꯔꯦꯠ ꯇꯧꯔꯦ꯫ ꯑꯗꯨꯒ ꯑꯍꯟ ꯂꯥꯛꯄꯁꯤꯡ, ꯅꯨꯄꯤ ꯌꯦꯡꯕ ꯂꯥꯛꯄꯁꯤꯡ, ꯃꯣꯏ ꯂꯣꯏꯅꯃꯛꯅ ꯑꯩꯉꯣꯟꯗ ꯋꯥꯔꯤ ꯂꯤꯔꯝꯕꯁꯦ, "ꯅꯪ ꯉꯔꯥꯡ ꯂꯥꯎꯕꯁꯦ ꯁꯤꯒꯤ ꯃꯐꯝꯁꯤꯐꯥꯎ ꯇꯥꯏ, ꯁꯤꯒꯤ ꯂꯩꯀꯥꯏꯁꯦ ꯇꯥꯏ", ꯂꯣꯏꯅꯃꯛ ꯋꯥꯔꯤ ꯂꯤꯔꯝꯃꯦ꯫ ꯑꯗꯒꯤ ꯃꯣꯏꯒꯤ ꯂꯣꯀꯦꯂꯤꯇꯤꯁꯦ ꯃꯨꯁꯂꯤꯝꯒ ꯊꯪꯅꯩ, ꯑꯗꯣ ꯃꯨꯁꯂꯤꯝ ꯅꯨꯄꯤ ꯈꯔ ꯂꯥꯛꯑꯒ ꯂꯥꯎꯕꯗꯨꯗ ꯍꯪꯉꯝꯃꯦꯅ ꯍꯥꯏ꯫ ꯑꯗꯨꯗ ꯃꯣꯏꯅ ꯃꯇꯩ ꯃꯅꯥꯎ ꯈꯠꯅꯕꯅꯦ ꯍꯥꯏꯔꯒ ꯊꯥꯗꯣꯛꯈꯤꯅ ꯍꯥꯏ꯫ ꯑꯗꯨꯒ ꯃꯣꯏ ꯃꯁꯦꯟ ꯋꯥꯔꯤ ꯁꯥꯟꯅꯕꯗ ꯇꯥꯍꯧꯕ ꯉꯥꯛꯇꯅꯦ ꯁꯤꯁꯦ꯫ ꯑꯗꯒꯤ ꯃꯣꯏꯅ ꯑꯩꯉꯣꯟꯗ ꯍꯥꯏꯁꯦ, "ꯅꯪꯒꯤꯁꯤꯗꯤ ꯐꯔꯦ, ꯑꯩꯈꯣꯏꯗꯤ ꯑꯍꯥꯟꯕ ꯅꯨꯃꯤꯠ ꯎꯅꯕꯗ ꯁꯨꯃꯥꯏꯅ ꯐꯥꯏ, ꯁꯤꯁꯨ ꯐꯥꯏ, ꯁꯤꯁꯨ ꯐꯥꯏ", ꯂꯣꯏꯅꯃꯛ ꯁꯤꯒꯤ ꯋꯥꯔꯤꯁꯦ ꯑꯔꯥꯛꯄ ꯃꯤ ꯈꯨꯗꯤꯡꯃꯛꯅ ꯑꯩꯉꯣꯟꯗ ꯂꯣꯏꯅꯃꯛ ꯂꯤꯔꯛꯈꯤꯕ꯫ ꯑꯗꯨꯗ ꯅꯣꯔꯃꯦꯂꯥꯏꯁ ꯇꯧꯕꯒꯤ ꯀꯩꯅꯣꯁꯦ ꯑꯩ ꯎꯕ ꯐꯪꯉꯦꯕ꯫ ꯑꯗꯨꯅ ꯑꯩ ꯌꯨꯝꯗꯤ ꯌꯧꯗꯕ ꯌꯥꯗꯦ ꯈꯜꯂꯒ ꯄꯥꯎ ꯐꯥꯕꯁꯨ ꯉꯝꯗꯕꯒꯤ ꯑꯩꯗꯣ ꯑꯗꯨꯝ ꯈꯥꯡꯉꯒ ꯑꯗꯨꯝ ꯂꯩꯔꯦ꯫ ꯑꯗꯨꯒ ꯑꯌꯨꯛꯁꯤꯗꯁꯨ ꯍꯥꯏꯗꯣꯛꯄ ꯆꯠꯇ꯭ꯔꯤꯉꯩ ꯃꯃꯥꯡꯁꯤꯗ ꯍꯧꯖꯤꯛꯀꯤ JNUꯗ ꯂꯩꯔꯤꯕ ꯄ꯭ꯔꯣꯐꯦꯁꯔꯁꯦ ꯃꯥꯅ ꯑꯩꯒ ꯋꯥꯔꯤ ꯁꯥꯟꯅꯅꯤꯡꯉꯦ ꯍꯥꯏꯔꯒ, ꯑꯩꯒꯤꯗꯤ ꯐꯣꯟ ꯂꯩꯇꯕꯅꯤꯅ ꯃꯣꯏꯒꯤ ꯂꯩꯀꯥꯏꯒꯤ ꯅꯠꯇ꯭ꯔꯒ ꯃꯔꯤ ꯃꯇꯥ ꯑꯣꯏꯕ꯭ꯔꯥ, ꯃꯥꯒꯤ ꯊ꯭ꯔꯨꯗ ꯐꯣꯟꯁꯦ ꯇꯧꯔꯛꯑꯦ꯫ ꯐꯣꯟ ꯇꯧꯔꯛꯄ ꯀꯥꯟꯁꯤꯗ ꯑꯩ ꯄꯥꯏꯍꯜꯂꯛꯑꯣꯅ ꯄꯥꯏꯍꯜꯂꯦ꯫ ꯑꯗꯨꯒ ꯑꯩꯅ ꯌꯥꯝ ꯀ꯭ꯂꯣꯁ ꯑꯣꯏꯕꯒꯤ ꯆꯥꯡꯗ, ꯑꯗ ꯑꯩ, "ꯀꯀꯥ, ꯑꯩ ꯏꯁꯥꯅ ꯌꯥꯗꯦ, ꯑꯩ ꯇꯧꯔꯤꯁꯦ ꯌꯥꯝ ꯅꯨꯡꯉꯥꯏꯇ꯭ꯔꯦ, ꯑꯩ ꯌꯨꯝꯗ ꯑꯝꯇ ꯊꯤꯟꯕꯤꯌꯣꯅ" ꯑꯩ ꯀꯞꯄꯒ ꯍꯥꯏ ꯃꯉꯣꯟꯗ꯫ ꯑꯗꯣ ꯃꯥꯅ, "ꯏꯕꯦꯝꯃ, ꯑꯁ, ꯀꯩꯁꯨ ꯈꯜꯂꯨꯅꯣ, ꯊꯣꯛꯈ꯭ꯔꯗꯤ ꯊꯣꯛꯈ꯭ꯔꯦ, ꯑꯩ ꯅꯪꯒꯤ ꯁꯣꯏꯗꯅꯕ ꯅꯪꯒꯤ ꯀꯔꯤꯌꯔꯒꯤ ꯑꯩꯅ ꯂꯣꯏꯅꯃꯛ ꯂꯦꯞꯀꯅꯤ, ꯅꯪꯒꯤ ꯂꯩꯐꯝ ꯈꯣꯠꯐꯝ ꯑꯩꯅ ꯂꯣꯏꯅꯃꯛ ꯖꯦꯅꯤꯗ ꯂꯣꯏꯅꯃꯛ ꯑꯩꯅ ꯂꯣꯏ ꯑꯦꯔꯦꯟꯖ ꯇꯧꯒꯅꯤ, ꯑꯗꯨꯒꯤ ꯀꯩꯝꯇ ꯋꯥꯒꯅꯨ, ꯍꯌꯦꯡꯋꯥꯏꯐꯥꯎꯒꯤ ꯑꯩꯅ ꯂꯣꯏꯅꯃꯛ ꯁꯦꯝꯃꯗꯧꯕꯅꯤ, ꯅꯣꯏꯒꯤ ꯏꯃꯥ ꯕꯕꯥ ꯀꯩ ꯋꯥꯔꯤ ꯁꯥꯟꯅꯕꯁꯨ ꯑꯩꯅ ꯂꯣꯏꯅꯃꯛ ꯀꯟꯚꯤꯟꯁ ꯇꯧꯅꯕ ꯍꯥꯏꯒꯅꯤ꯫ ꯅꯪꯗꯤ ꯑꯩꯈꯣꯏ ꯐꯦꯃꯤꯂꯤꯗ ꯖꯣꯏꯟ ꯇꯧꯗꯣꯔꯦ ꯍꯥꯏꯕꯁꯤꯒꯤ ꯑꯩꯗꯤ ꯍꯔꯥꯎꯗꯅ ꯃꯌꯥꯝ ꯂꯣꯏꯅꯃꯛ ꯍꯥꯏꯔꯤꯅꯦꯅ" ꯑꯗꯨꯃꯥꯏꯅ ꯑꯣꯏꯅ ꯍꯥꯏꯔꯛꯑꯦ꯫ ꯑꯗꯨꯒ ꯃꯥꯒꯤ ꯅꯨꯄꯤꯁꯦ ꯄꯥꯏꯍꯜꯂꯛꯀꯦꯅ ꯃꯥꯒꯤ ꯅꯨꯄꯤꯁꯤꯁꯨ ꯄꯥꯏꯍꯜꯂꯛꯑꯦ꯫ ꯃꯥꯒꯤ ꯅꯨꯄꯤꯁꯤꯅꯁꯨ ꯑꯩ ꯍꯥꯏ, "ꯏꯗꯣꯝꯆꯥ, ꯑꯩ ꯏꯁꯥꯅ ꯌꯥꯗꯦ, ꯑꯩ ꯌꯨꯝꯗ ꯆꯠꯅꯕ ꯇꯧꯕꯤꯌꯣ" ꯍꯥꯏꯕ ꯀꯥꯟꯁꯤꯗ ꯅꯣꯛꯂꯛꯑꯦ, ꯅꯣꯛꯂꯛꯑꯦ꯫ ꯑꯗꯨꯒ, "ꯑꯁ, ꯀꯩꯁꯨ ꯈꯜꯂꯨꯅꯨꯗ, ꯍꯧꯈ꯭ꯔꯗꯤ ꯍꯧꯈ꯭ꯔꯦꯅ" ꯑꯗꯨꯃꯥꯏꯅ ꯌꯥꯝ ꯊꯤꯅ ꯏꯟꯗꯤꯐ꯭ꯔꯦꯟ ꯑꯣꯏꯅ ꯑꯩꯉꯣꯟꯗ ꯈꯨꯝꯃꯛꯑꯦ꯫ ꯑꯗꯨꯒ ꯑꯩꯅ ꯑꯩꯈꯣꯏꯒꯤ ꯑꯍꯥꯟꯕ ꯆꯪꯕ ꯀꯥꯟꯗ ꯂꯣꯀꯦꯜ ꯒꯥꯔꯖꯤꯌꯟ, ꯃꯣꯏ ꯏꯟꯇ꯭ꯔꯣꯗ꯭ꯌꯨꯁ ꯇꯧꯕꯤꯔꯛꯈꯤꯕ ꯂꯣꯀꯦꯜ ꯒꯥꯔꯖꯤꯌꯟꯁꯦ, ꯁꯤꯁꯦ ꯑꯩꯅ ꯑꯝꯇ ꯀꯧꯕꯤꯌꯣ ꯍꯥꯏꯕꯅꯦꯕ꯫ "ꯑꯝꯇ ꯀꯧꯕꯤꯌꯣ, ꯑꯩ ꯋꯥꯔꯤ ꯁꯥꯒꯦꯅ" ꯍꯥꯏꯕ ꯀꯥꯟꯁꯤꯗ ꯍꯧꯖꯤꯛꯀꯤ ꯀꯀꯥ, ꯀꯩꯅꯣꯁꯦ, ꯄ꯭ꯔꯣꯐꯦꯁꯔꯁꯦ, ꯃꯥꯁꯤꯅ "ꯀꯧꯒꯦ, ꯑꯩ ꯀꯧꯒꯦꯅ" ꯍꯥꯏꯔꯒ ꯃꯥꯁꯦ ꯐꯣꯟꯁꯦ ꯊꯝꯈ꯭ꯔꯦ꯫ ꯑꯗꯨꯒ ꯑꯩꯁꯦ ꯂꯥꯛꯀꯗ꯭ꯔꯥ ꯈꯟꯕꯅꯦ, ꯂꯥꯛꯇ꯭ꯔꯦ꯫ ꯑꯗꯨꯝ ꯃꯣꯏ ꯀꯅꯥꯝꯇ ꯂꯥꯛꯇ꯭ꯔꯦ꯫ ꯑꯗꯨꯒ ꯅꯨꯡꯊꯤꯟ ꯆꯥꯛ ꯆꯥꯔ ꯃꯇꯨꯡꯗ ꯃꯥꯁꯇꯔꯒꯤ ꯃꯌꯨꯝꯁꯤꯗ ꯑꯩꯁꯦ ꯃꯌꯥꯝ ꯆꯪꯗꯅ ꯄꯨꯔꯦ꯫ ꯄꯨꯕꯁꯤꯁꯨ ꯑꯩ ꯆꯦꯟꯈꯤꯅꯤ ꯄꯥꯈꯠꯄꯒꯤ ꯑꯩ ꯈꯨꯠ ꯁꯨꯡꯊꯥ ꯊꯥꯗꯣꯛꯇꯦ꯫ ꯈꯣꯡꯅ ꯃꯇꯦꯛ ꯈꯔ ꯆꯠꯂꯦꯕ, ꯈꯨꯠꯁꯦ ꯑꯗꯨꯝ ꯄꯥꯏꯔꯒ ꯑꯗꯨꯝ ꯆꯠꯂꯦ꯫ ꯃꯌꯨꯝ ꯌꯧꯔꯦ꯫ ꯃꯣꯏꯒꯤ ꯇꯧꯒꯗꯕ ꯐꯣꯔꯃꯦꯂꯤꯇꯤꯁ ꯃꯌꯥꯝ ꯑꯩꯉꯣꯟꯗ ꯅꯝꯗꯅ ꯂꯣꯏꯅꯃꯛ ꯇꯧꯍꯜꯂꯦ꯫ ꯑꯗꯨꯒ ꯅꯨꯄꯤ ꯍꯥꯏꯗꯣꯛꯄꯒꯤꯅꯦꯅ ꯃꯣꯏ ꯂꯥꯡꯉꯒ ꯍꯔꯥꯎꯔꯒ ꯇꯧꯕꯁꯦ ꯍꯧꯈ꯭ꯔꯦ꯫ ꯑꯗꯨꯒ ꯑꯩꯗꯤ, as if nothing happened, ꯑꯩꯉꯣꯟꯗ, "ꯅꯪ ꯐꯤ ꯀꯔꯤ ꯃꯆꯨ ꯄꯥꯝꯃꯤ, ꯀꯔꯤ ꯈꯣꯡꯎꯞ ꯂꯩꯔꯛꯎꯒꯦ, ꯑꯗꯒꯤ ꯑꯗꯨ ꯀꯩꯀꯩ ꯄꯥꯝꯕ, ꯅꯪꯅ ꯁꯅꯥ ꯀꯔꯤ ꯄꯥꯝꯕ?" ꯑꯗꯨꯝꯕ ꯃꯌꯥꯝꯁꯦ ꯌꯥꯝ ꯊꯤꯅ ꯀꯨꯜ ꯑꯣꯏꯅ ꯂꯣꯏꯅꯃꯛ ꯑꯩꯉꯣꯟꯗ ꯑꯗꯨꯃꯥꯏꯅ ꯇꯧꯋꯦ꯫ ꯑꯗꯒꯤ ꯏꯚꯟ ꯑꯩꯅ ꯑꯣꯚꯔꯍꯔꯠ ꯇꯧꯕꯗ ꯃꯥꯁꯇꯔꯒ ꯍꯧꯖꯤꯛꯀꯤ ꯁꯣꯃꯥꯟ ꯍꯥꯏꯁꯤꯒ ꯋꯥꯔꯤ ꯁꯥꯟꯅꯕꯁꯨ ꯇꯥꯍꯧꯋꯦ꯫ ꯃꯣꯏꯅ, "ꯑꯁ, ꯅꯪꯗꯤ ꯐꯣꯟꯗꯣ ꯂꯥꯛꯈꯤꯅꯤ ꯉꯔꯥꯡꯗꯤ" ꯀꯥꯏꯅ ꯇꯧꯔꯒ ꯃꯣꯏꯁꯦ ꯅꯣꯛꯑꯒ ꯌꯥꯝ ꯊꯤꯅ ꯑꯩꯉꯣꯟꯗꯗꯤ ꯌꯥꯝꯅ ꯅꯨꯡꯉꯥꯏꯇꯕ ꯑꯣꯏꯈꯤꯕꯗꯣ ꯇꯥꯕꯗ, ꯑꯗꯨꯝꯕ ꯋꯥꯔꯤ ꯁꯥꯕ ꯑꯩ ꯇꯥꯍꯧꯋꯦ꯫ ꯑꯗꯒꯤ ꯁꯤꯒꯤꯁꯤꯗꯁꯨ ꯅꯨꯄꯤ ꯃꯌꯥꯝ ꯂꯥꯛꯑꯦ, ꯌꯦꯡꯕ ꯈꯣꯠꯄ, ꯂꯣꯏꯁꯤꯟꯕ ꯈꯣꯠꯄ, ꯃꯣꯏ ꯃꯌꯥꯝ ꯅꯣꯔꯃꯦꯂꯥꯏꯁ ꯑꯣꯏꯅ ꯂꯣꯏꯅꯃꯛ ꯑꯦꯛꯁꯦꯞꯇꯦꯠ ꯑꯣꯏꯕ ꯁꯤꯁꯇꯦꯝ ꯑꯃ ꯑꯣꯏꯅ ꯂꯣꯏꯅꯃꯛ ꯑꯩꯉꯣꯟꯗ ꯇꯝꯕꯤꯔꯛꯑꯦ꯫ ꯑꯗꯨ ꯑꯩ ꯀꯩꯅꯣꯁꯦ ꯂꯣꯏꯁꯤꯟꯕ ꯂꯣꯏꯔꯀꯥꯟꯁꯤꯗ ꯌꯨꯝ ꯆꯠꯇ꯭ꯔꯤꯉꯩ ꯃꯃꯥꯡꯁꯤꯗ ꯃꯥꯁꯇꯔꯒꯤ ꯃꯃꯥꯁꯤꯅ ꯃꯥꯁꯇꯔꯒ ꯇꯣꯉꯥꯟꯅ ꯑꯩꯒ ꯎꯅꯧꯅ ꯀꯥ ꯑꯃꯗ ꯑꯩꯁꯦ ꯄꯨꯁꯜꯂꯦ꯫ ꯄꯨꯁꯟꯕ ꯀꯥꯟꯁꯤꯗ ꯆꯪꯗ꯭ꯔꯤꯉꯩꯗ ꯑꯩꯉꯣꯟꯗ ꯁꯨꯃꯥꯏꯅ ꯍꯥꯏꯌꯦ, "ꯅꯪ ꯃꯥꯁꯇꯔꯗ ꯂꯥꯜꯂꯦꯅ ꯈꯣꯏꯔꯝꯃꯣ" ꯍꯥꯏꯌꯦ꯫ ꯑꯗꯨꯒ ꯃꯥꯁꯦ ꯑꯩꯅ ꯂꯥꯜꯂꯦꯁꯦ ꯈꯣꯏꯔꯝꯗ꯭ꯔꯤꯐꯥꯎ ꯄꯔꯗꯥꯁꯦ ꯍꯥꯏꯒꯠꯂ ꯌꯦꯡꯉ ꯂꯩ꯫ ꯑꯗ ꯑꯩꯅ ꯄꯔꯗꯥꯁꯦ ꯑꯩꯅ ꯁꯠ ꯂꯥꯎꯅ ꯆꯤꯡꯁꯤꯜꯂꯦꯕ, ꯃꯥ ꯌꯦꯡꯉꯛꯇꯅꯕ ꯑꯩ ꯄ꯭ꯔꯥꯏꯚꯦꯁꯤ ꯄꯥꯝꯕꯒꯤ ꯃꯑꯣꯡꯗ꯫ ꯑꯗꯨꯗꯒꯤ ꯃꯥꯁꯦ ꯆꯠꯈ꯭ꯔꯦ꯫ ꯑꯗꯨꯗ ꯑꯩꯅ ꯃꯥꯁꯇꯔ ꯃꯁꯥꯗ ꯍꯥꯏ, "ꯑꯩ ꯅꯉꯣꯟꯗ ꯈꯣꯏꯔꯝꯃꯣꯏ, ꯑꯩ ꯂꯥꯜꯂꯦꯁꯨ ꯍꯥꯏꯔꯣꯏꯁꯦ, ꯅꯪ ꯈꯪꯕ ꯅꯠꯇ꯭ꯔꯥ?" ꯍꯥꯏ ꯀꯥꯟꯗ ꯃꯥ ꯈꯪꯉꯦꯅ ꯍꯥꯏ꯫ ꯑꯗꯨꯒ ꯃꯥꯁꯨ ꯑꯩꯅ ꯁ꯭ꯇ꯭ꯔꯒꯜ ꯇꯧꯈ꯭ꯔꯤꯗꯣ ꯄꯨꯔꯥ ꯀꯥꯎꯈ꯭ꯔꯕꯩ ꯃꯑꯣꯡꯗ, "ꯅꯪ ꯍꯧꯖꯤꯛꯐꯥꯎ ꯁꯥꯎꯕ ꯐꯠꯇ꯭ꯔꯤꯕ?" ꯀꯥꯏꯅ ꯌꯥꯝꯅ ꯇꯞꯊꯔꯒ ꯑꯩꯉꯣꯟꯗ ꯑꯗꯨꯃꯥꯏꯅ ꯑꯣꯏꯅ ꯍꯥꯏꯔꯛꯈꯤꯕ꯫ ꯑꯗꯣ ꯑꯩꯉꯣꯟꯗ ꯁꯨꯃꯥꯏꯅꯁꯨ ꯍꯥꯏꯔꯛꯑꯦ, "ꯅꯪ ꯌꯨꯝ ꯌꯧꯔꯒ ꯄꯨꯂꯤꯁ ꯀꯦꯁ ꯊꯥꯡꯒꯠꯈꯤꯗꯣꯏꯔꯥꯅ?" ꯍꯪꯉꯛꯑꯦ꯫ ꯑꯗ ꯑꯩꯅ ꯑꯩꯁꯦ ꯌꯨꯝꯁꯦ ꯃꯣꯏꯅ ꯊꯤꯟꯗꯕꯁꯨ ꯌꯥꯏ ꯈꯜꯂꯒ ꯑꯩ ꯊꯥꯡꯒꯠꯂꯣꯏ, ꯑꯩ ꯀꯩꯝꯇ ꯇꯧꯔꯣꯏꯅ ꯑꯗꯨꯝ ꯍꯥꯏ꯫ ꯑꯗꯨꯒ ꯃꯥꯅ ꯆꯠꯅꯕꯤꯅꯦꯅ ꯑꯩꯉꯣꯟꯗ ꯄꯩꯁꯥꯒꯁꯨ ꯄꯤꯔꯛꯑꯦ꯫ ꯃꯥꯒꯤ ꯃꯄꯥꯅꯁꯨ ꯇꯣꯉꯥꯟꯅ ꯄꯨꯁꯜꯂꯒ ꯑꯩ ꯑꯆꯥꯄꯣꯠ ꯆꯥꯎ ꯈꯣꯠꯂꯣ ꯀꯥꯏꯅ ꯑꯗꯨꯃꯥꯏꯅ ꯄꯩꯁꯥꯒ ꯄꯤꯔꯛꯑꯦ꯫ ꯑꯩꯅ ꯂꯧꯔꯣꯏ ꯍꯥꯏꯕꯁꯦ ꯑꯝꯇ ꯌꯥꯗꯦ, ꯑꯩ ꯅꯣꯏꯒꯤ ꯄꯣꯠ ꯑꯝꯇ ꯂꯧꯔꯣꯏ ꯍꯥꯏꯕꯁꯦ ꯃꯣꯏꯁꯦ ꯂꯧꯁꯜꯂꯣ ꯍꯥꯏꯕꯁꯨ ꯌꯥꯗ꯭ꯔꯦꯕ꯫ ꯑꯗꯣ ꯑꯩꯅ ꯇꯨꯃꯤꯟꯅ ꯑꯩꯁꯦ ꯃꯥꯁꯇꯔꯒꯤ ꯃꯣꯟ ꯃꯈꯥꯁꯤꯗ ꯑꯩꯁꯦ ꯂꯣꯏꯅꯃꯛ ꯍꯥꯞꯆꯤꯜꯂꯝꯃꯦ꯫ ꯑꯗꯨꯒ ꯃꯣꯏꯗꯤ ꯍꯔꯥꯎꯔꯤꯅꯦꯅ ꯑꯩꯗꯣ ꯑꯗꯨꯃꯥꯏꯅ ꯂꯣꯏꯁꯤꯟꯕꯤꯔꯒ ꯐꯣꯇꯣ ꯅꯝꯕ ꯈꯣꯠꯄ ꯃꯌꯥꯝ ꯇꯧꯋꯦ꯫ ꯑꯗꯨꯒ ꯐꯦꯁꯕꯨꯛꯇ ꯊꯥꯒꯠꯈ꯭ꯔꯦꯅꯁꯨ ꯃꯅꯦꯝꯅꯁꯨ ꯍꯥꯏꯔꯛꯑꯦ꯫ ꯑꯗꯨ ꯑꯗꯨꯃꯥꯏꯅ ꯇꯧꯔꯒ ꯃꯌꯥꯝꯁꯦ ꯌꯥ ꯌꯥ ꯂꯥꯡꯉꯒ ꯀꯩꯅꯣ ꯇꯧꯔꯦ, ꯑꯩꯁꯦ ꯊꯤꯜꯂꯛꯄ ꯊꯣꯛꯂꯛꯑꯦ꯫ ꯑꯗ ꯑꯩ ꯊꯣꯛꯂꯛꯑꯝꯗꯥꯏꯁꯤꯗ ꯑꯩ ꯃꯥꯁꯇꯔꯗꯒꯤ ꯑꯩ ꯐꯣꯟꯗꯣ ꯍꯧꯖꯤꯛꯇꯤ ꯌꯥꯔꯦ ꯄꯤꯔꯛꯑꯣ ꯍꯥꯏꯔꯒ ꯐꯣꯟꯁꯦ ꯂꯧꯔꯛꯄꯅꯦꯕ꯫ ꯁꯤꯒꯤ ꯃꯃꯥꯡꯒꯤ ꯅꯨꯃꯤꯠ ꯀꯔꯤ ꯀꯔꯥꯁꯦ ꯑꯩꯉꯣꯟꯗ ꯐꯣꯟꯁꯦ ꯁꯨꯡꯄꯤ ꯄꯤꯗ꯭ꯔꯕꯅꯦꯕ꯫ ꯑꯗꯨꯒ ꯐꯣꯟꯁꯦ ꯂꯧꯔꯛꯑꯒ ꯑꯩꯁꯦ ꯒꯥꯔꯤ ꯍꯦꯛ ꯇꯣꯡꯕ ꯀꯥꯟꯗ ꯑꯩꯁꯦ ꯐꯣꯟꯁꯦ ꯑꯣꯟ ꯇꯧꯔꯦ꯫ ꯐꯣꯟꯁꯦ ꯑꯣꯟ ꯇꯧꯔꯀꯥꯟꯗ ꯑꯩꯒꯤ ꯏꯅꯥꯎꯄꯥ ꯑꯃ, ꯑꯩ ꯀꯖꯤꯟ ꯕ꯭ꯔꯗꯔꯁꯦ, ꯃꯉꯣꯟꯗ ꯑꯩ ꯇꯦꯛꯁ ꯇꯧꯕꯅꯦꯕ, ꯑꯩ ꯏꯁꯥꯅ ꯌꯥꯗꯅ ꯃꯣꯏ ꯃꯌꯥꯝꯁꯤꯅ ꯅꯝꯗꯅ ꯐꯥꯕꯅꯦꯅ꯫ ꯑꯗꯨꯗ ꯃꯥꯅ, ꯃꯣꯏꯅꯁꯨ ꯍꯥꯏꯔꯛꯑꯦ, ꯌꯨꯝꯗꯁꯨ ꯈꯟꯅꯔꯦ, ꯅꯪ ꯌꯨꯝꯗꯗ ꯍꯔꯥꯎ ꯍꯔꯥꯎ ꯁꯥꯔꯒ ꯑꯗꯨꯝ ꯌꯧꯔꯛꯑꯣ, ꯌꯨꯝ ꯌꯧꯔꯒ ꯂꯣꯏꯅꯃꯛ ꯄꯥꯎ ꯇꯝꯃꯣ, ꯑꯗꯨꯒ ꯇꯧꯕ ꯌꯥꯕꯗꯣ ꯇꯧꯔꯁꯦꯅ ꯑꯗꯨꯃꯥꯏꯅ ꯍꯥꯏꯔꯛꯑꯦ꯫ ꯑꯗꯩ ꯑꯩꯁꯦ ꯀꯞꯅꯤꯡꯕ ꯃꯌꯥꯝ, ꯑꯩꯉꯣꯟꯗ ꯇ꯭ꯔꯣꯃꯥꯇꯥꯏꯁ ꯇꯧꯕ ꯃꯌꯥꯝꯗꯣ ꯑꯩ ꯈꯥꯡꯖꯤꯜꯂꯒ ꯀꯦꯔꯒ ꯑꯗꯨꯝ ꯌꯨꯝ ꯌꯧ, ꯀꯦꯕꯗꯨꯐꯥꯎꯗ, ꯑꯗꯒꯤ ꯆꯥꯛ ꯆꯥꯕꯗꯨꯐꯥꯎꯗ ꯑꯩꯉꯣꯟꯗꯗꯤ ꯇꯁꯦꯡꯅ ꯑꯩ ꯀꯩꯝ ꯆꯪꯗꯦꯕ꯫ ꯑꯗꯨ ꯑꯣꯏꯔꯒꯁꯨ ꯑꯩꯗꯣ ꯌꯨꯝ ꯌꯧꯗꯕ ꯌꯥꯗꯦ ꯍꯥꯏꯕꯁꯤꯒꯤ ꯏꯟꯇꯦꯟꯁꯟꯁꯤꯗ ꯑꯩꯁꯦ ꯀꯩꯝꯇ ꯀꯝꯄ꯭ꯂꯦꯟ ꯇꯧꯗꯕꯤꯗ ꯃꯣꯏꯅ ꯍꯪꯕ ꯑꯗꯨꯝ ꯈꯨꯝꯃꯦ, ꯑꯗꯨꯝ ꯍꯔꯥꯎꯕ ꯁꯥꯔꯒ ꯑꯩꯁꯦ ꯂꯥꯛꯑꯦ꯫ ꯑꯗꯨ ꯌꯨꯝ ꯌꯧꯔꯀꯥꯟꯗ ꯃꯣꯏꯅ ꯑꯩꯉꯣꯟꯗ ꯁꯦꯠꯂꯛꯄ, ꯄꯤꯔꯛꯄ ꯄꯣꯠ ꯆꯩ ꯃꯌꯥꯝ ꯑꯩ ꯂꯣꯏꯅꯃꯛ ꯄꯦꯛ ꯇꯧꯁꯜꯂꯒ ꯑꯩ ꯃꯥꯒꯤ ꯃꯃꯥꯗꯨꯗ ꯗꯥꯏꯔꯦꯛ ꯄꯤ꯫ ꯑꯗꯨꯒ ꯑꯩ ꯍꯥꯏ, "ꯅꯣꯏꯅ ꯑꯩꯁꯦ ꯅꯝꯗꯅ ꯐꯥꯕꯅꯦ, ꯑꯩ ꯁꯤ ꯄꯣꯠꯁꯤꯡꯁꯦ ꯂꯧꯕ ꯉꯝꯃꯣꯏ", ꯑꯩ ꯃꯌꯥꯝ ꯃꯥꯡꯗꯁꯨ ꯂꯣꯏ ꯍꯥꯏ꯫ ꯑꯗꯨ ꯀꯥꯟꯗꯨꯗ ꯑꯩ ꯂꯩꯀꯥꯏꯒꯤ ꯃꯤ ꯂꯣꯏꯅꯃꯛ ꯂꯩꯔꯦ, ꯑꯩꯈꯣꯏ ꯕꯥ ꯂꯩ, ꯑꯗꯒꯤ ꯑꯩ ꯐꯦꯃꯤꯂꯤ ꯔꯤꯂꯦꯇꯤꯞꯁ ꯂꯣꯏ ꯂꯩ, ꯑꯗꯒꯤ ꯃꯣꯏ ꯂꯥꯛꯏꯕ ꯃꯤ ꯃꯌꯥꯝꯒꯤ ꯃꯃꯥꯡꯗꯁꯨ ꯅꯣꯏ ꯈꯪꯉꯝꯗꯕ ꯇꯥꯔꯒꯗꯤ, ꯑꯌꯥꯝꯕꯅꯗꯤ ꯈꯪꯉꯕꯅꯤ, ꯈꯪꯉꯝꯗꯕ ꯇꯥꯔꯁꯨ ꯉꯔꯥꯡꯁꯦ ꯑꯩꯁꯦ ꯁꯨꯃꯥꯏꯅ ꯇꯧꯔꯒ ꯅꯝꯗꯅ ꯆꯥꯛ ꯆꯥꯕꯅꯦ ꯍꯥꯏꯅ ꯄꯨꯔꯒ ꯐꯥꯔꯦ꯫ ꯑꯗꯨꯒ ꯑꯩꯅ ꯐꯅꯌꯥꯝ ꯄ꯭ꯔꯣꯇꯦꯁ ꯇꯧ ꯇꯥꯔꯁꯨ ꯀꯅꯥꯝꯇꯅ ꯀꯟꯁꯤꯗꯔ ꯇꯧꯕꯤꯈꯤꯗ꯭ꯔꯦ꯫ ꯑꯗꯨꯒ ꯉꯁꯤꯅ ꯑꯩ ꯁꯨꯃꯥꯏꯅ ꯇꯧꯔꯒ ꯀꯩꯁꯨ ꯇꯧꯔꯣꯏ ꯍꯥꯏꯕꯒꯤ ꯃꯑꯣꯡꯗ ꯑꯩꯁꯦ ꯌꯨꯝꯗ ꯊꯤꯟꯕꯤꯔꯛꯑꯦ꯫ ꯑꯩ ꯃꯌꯥꯝ ꯃꯥꯡꯗ ꯐꯖꯅ ꯅꯦꯔꯦꯠ ꯇꯧꯔꯦ꯫ ꯑꯩ ꯔꯦꯞ ꯊ꯭ꯔꯦꯠꯁ ꯇꯧꯔꯛꯄ, ꯑꯩꯉꯣꯟꯗ ꯃꯔꯗꯔ ꯊ꯭ꯔꯦꯠꯁ ꯇꯧꯔꯛꯄ, ꯁꯤ ꯃꯌꯥꯝꯁꯤꯁꯨ ꯄꯜꯂꯒ ꯍꯥꯏꯔꯦ꯫ ꯑꯗꯨꯗ ꯃꯣꯏ ꯁꯤ ꯃꯌꯥꯝꯁꯦ ꯊꯣꯛꯈ꯭ꯔꯒ ꯏꯃꯨꯡ ꯃꯅꯨꯡ ꯈꯔ ꯉꯥꯡꯅꯕ ꯈꯣꯠꯄ ꯑꯗꯨꯝꯕ ꯈꯔ ꯇꯧꯔ ꯃꯇꯨꯡꯁꯤꯗ ꯑꯩꯈꯣꯏꯁꯦ ꯄꯨꯂꯞ ꯄꯨꯂꯤꯁ ꯁ꯭ꯇꯦꯁꯟꯗ ꯆꯠꯂꯦ꯫ ꯄꯨꯂꯤꯁ ꯁ꯭ꯇꯦꯁꯟ ꯆꯠꯂꯒ ꯑꯩ ꯈꯨꯗꯛꯇ ꯑꯗꯨꯝ FIR lodge ꯇꯧꯔꯦ꯫ ꯑꯗꯨꯒ ꯑꯩ ꯐꯤꯖꯤꯀꯦꯜ ꯑꯦꯛꯖꯥꯃꯤꯅꯦꯁꯟꯒꯤ ꯆꯤꯉꯥꯃꯈꯣꯡꯗ ꯈꯨꯗꯛꯇ ꯑꯗꯨꯝ ꯄꯨꯔꯒ ꯑꯩ ꯐꯤꯖꯤꯀꯦꯜ ꯑꯦꯛꯖꯥꯃꯤꯅꯦꯁꯟ ꯇꯧꯔꯦ꯫ ꯑꯗꯨꯒ ꯑꯩꯉꯣꯟꯗ ꯐꯤꯖꯤꯀꯦꯜ ꯑꯦꯁꯣꯜꯠꯀꯤ ꯄ꯭ꯔꯨꯐꯁꯨ, ꯑꯩ ꯃꯦꯗꯤꯀꯦꯜ ꯔꯤꯄꯣꯔꯠꯁꯨ ꯌꯥꯎꯔꯛꯑꯦ ꯑꯩꯉꯣꯟꯗꯁꯨ꯫ ꯑꯗꯨ ꯁꯤ ꯃꯌꯥꯝꯁꯦ ꯊꯣꯛꯈ꯭ꯔꯦ ꯁꯨꯃꯥꯏꯅ꯫ ꯑꯗꯨꯒ ꯑꯩꯅ ꯉꯁꯤ, ꯁꯤ ꯃꯌꯥꯝꯁꯦ ꯊꯣꯛꯈꯤ ꯇꯥꯔꯒꯁꯨ ꯑꯩꯅ ꯉꯁꯤ ꯄꯨꯂꯤꯁꯀꯤ ꯂꯤꯒꯦꯜ ꯑꯣꯏꯕ ꯁꯤꯒꯤ ꯄ꯭ꯔꯣꯁꯤꯗꯤꯡꯁ ꯃꯌꯥꯝꯁꯦ ꯑꯩ ꯀꯣꯑꯣꯄꯔꯦꯠ ꯇꯧꯔꯤ꯫ ꯃꯣꯏꯅꯁꯨ ꯐꯖꯅ ꯑꯩꯉꯣꯟꯗ ꯀꯣꯑꯣꯄꯔꯦꯁꯟ ꯄꯤꯕꯤꯕ ꯈꯣꯠꯄꯤꯕ, ꯑꯩꯒꯤꯗꯃꯛꯇ ꯌꯥꯝ ꯆꯪ ꯊꯧꯅ ꯆꯦꯟꯕꯤꯕ ꯈꯣꯠꯄꯤꯕꯁꯨ ꯑꯗꯨꯝ ꯇꯧꯔꯤ꯫ ꯑꯩꯉꯣꯟꯗ ꯑꯦꯁꯥꯏꯟ ꯇꯧꯔꯛꯄ IOꯁꯤꯁꯨ ꯌꯥꯝ ꯑꯩꯉꯣꯟꯗ ꯍꯦꯜꯞ ꯇꯧꯕꯤꯔꯒ ꯑꯩꯉꯣꯟꯗ ꯁꯤꯒꯤ ꯀꯦꯁꯁꯤꯒꯤ ꯃꯥꯗꯣ ꯌꯥꯝ ꯊꯋꯥꯏ ꯌꯥꯎꯅ ꯇꯧꯕꯤꯔꯤ꯫ ꯑꯗꯨꯒꯤꯁꯨ ꯑꯩ ꯃꯣꯏ ꯊꯥꯒꯠꯅꯤꯡꯉꯦ꯫ ꯑꯗꯣ ꯁꯤꯅ ꯁꯤ ꯑꯣꯏꯕ ꯇꯥꯔꯁꯨ ꯃꯥꯒꯤ ꯄꯅꯤꯁꯃꯦꯟꯁꯤꯒꯤ ꯐꯪꯐꯝ ꯊꯣꯛꯄ ꯃꯌꯥꯝꯁꯤꯒꯤ ꯂꯩꯈꯤ ꯇꯥꯔꯒꯁꯨ ꯑꯩꯅ ꯉꯁꯤ ꯂꯥꯛꯏꯁꯤꯅ ꯁꯨꯃꯥꯏꯅ ꯅꯨꯄꯤꯗ ꯁꯤꯁꯇꯦꯃꯤꯛ ꯚꯥꯏꯑꯣꯂꯦꯟꯁꯀꯤ ꯇꯥꯏꯞꯇ ꯑꯩꯈꯣꯏꯒꯤ ꯐꯣꯔꯁ ꯃꯦꯔꯦꯖꯄꯨ ꯑꯣꯏꯔꯣ, ꯑꯗꯒꯤ ꯅꯣ ꯍꯥꯏꯕ ꯀꯥꯟꯗ ꯀꯟꯁꯦꯟꯠ ꯑꯃ ꯌꯥꯎꯗꯕ ꯀꯥꯟꯗ ꯑꯟꯗꯔꯁꯇꯦꯟ ꯇꯧꯗꯕꯁꯦ, ꯁꯤ ꯑꯩꯈꯣꯏꯅ ꯀꯃꯥꯏꯅ ꯁꯦꯝꯗꯣꯛꯄ ꯌꯥꯕꯒꯦ, ꯀꯗꯥꯏꯗ ꯁꯣꯏꯔꯤꯅꯣ ꯍꯥꯏꯕꯁꯦ ꯃꯌꯥꯝꯒ ꯈꯟꯅꯅꯤꯡꯉꯦꯕ꯫ ꯑꯩꯈꯣꯏꯅ ꯄꯤꯛꯏꯉꯩꯗꯒꯤ ꯑꯉꯥꯡꯁꯤꯡꯗ ꯃꯣꯅꯤꯇꯔ ꯇꯧꯕꯗ ꯁꯣꯏꯕꯅꯤ ꯈꯪꯗꯦ, ꯁꯣꯁꯦꯜ ꯀꯟꯗꯤꯁꯅꯤꯡ ꯃꯌꯥꯝꯁꯤꯅ, ꯖꯦꯟꯗꯔ ꯔꯣꯜꯁ ꯃꯌꯥꯝꯁꯤꯅ ꯅꯝꯐꯨꯗꯅꯤ ꯈꯪꯗꯦ, 2022 ꯌꯧꯔꯁꯤꯐꯥꯎꯗ ꯃꯤ ꯑꯃꯒꯤ ꯀꯟꯁꯦꯟ ꯌꯥꯎꯗꯅ ꯃꯤ ꯑꯃꯅ ꯑꯗꯨꯛ ꯌꯥꯝꯅ ꯁ꯭ꯇ꯭ꯔꯒꯜ ꯇꯧꯔꯐꯥꯎꯗ ꯀꯔꯤꯝꯇ ꯍꯥꯏꯗꯅ ꯑꯗꯨꯝ ꯅꯣꯔꯃꯦꯂꯥꯏꯁ ꯇꯧꯔꯒ ꯑꯩꯉꯣꯟꯗ ꯎꯠꯂꯛꯈꯤꯕꯗꯣ, ꯑꯗꯨ ꯑꯩ ꯌꯥꯝ ꯅꯨꯡꯉꯥꯏꯇꯦꯕ꯫ ꯍꯥꯏꯗꯤ ꯑꯩꯉꯣꯟꯗ ꯁꯨꯃꯥꯏꯅ ꯇꯧꯈ꯭ꯔꯤꯕ ꯃꯦꯟ ꯀꯜꯄ꯭ꯔꯤꯠꯁ ꯃꯌꯥꯝꯁꯦ ꯇꯣꯛꯈ꯭ꯔꯒ ꯂꯩꯀꯥꯏ ꯑꯃꯗ ꯂꯩꯍꯧꯔꯤꯕ ꯏꯃꯥ ꯏꯕꯦꯜ, ꯑꯗꯒꯤ ꯏꯆꯦ ꯏꯆꯟ ꯃꯌꯥꯝ, ꯑꯗꯒꯤ ꯑꯍꯟ ꯅꯨꯄꯥꯁꯨ ꯅꯨꯄꯤꯁꯨ ꯂꯣꯏꯅꯃꯛꯅ ꯌꯥꯝꯅ ꯑꯦꯛꯁꯦꯞꯇꯦꯠ ꯑꯣꯏꯕ ꯕꯤꯍꯦꯕꯤꯌꯔ ꯑꯃ ꯑꯣꯏꯔꯒ, ꯃꯣꯏꯅ ꯑꯩꯅ ꯀꯩꯝꯇ ꯋꯥ ꯉꯥꯡꯉꯔꯣꯏ ꯍꯥꯏꯕꯒꯤ ꯋꯥꯈꯟꯗ ꯑꯩ ꯀꯦꯔꯒ ꯌꯨꯝ ꯐꯥꯎꯕ ꯊꯤꯜꯂꯛꯄ ꯉꯝꯃꯤꯕ ꯁꯤꯒꯤ ꯁꯤꯁꯇꯦꯝꯁꯦ, ꯁꯤ ꯀꯃꯥꯏꯅ, ꯍꯥꯏꯗꯤ ꯍꯧꯖꯤꯛꯐꯥꯎ ꯀꯃꯥꯏꯅ ꯂꯩꯔꯝꯃꯤꯅꯣ, ꯁꯤ ꯀꯃꯥꯏꯅ ꯁꯦꯝꯗꯣꯛꯄ ꯌꯥꯕꯒꯦ ꯍꯥꯏꯕꯗꯣ, ꯁꯤ ꯑꯩ ꯄꯨꯈꯠꯅꯤꯡꯉꯦꯕ꯫ ꯑꯗꯨꯒ ꯁꯤꯒꯤ ꯊꯧꯗꯣꯛꯁꯦ ꯑꯩ ꯌꯥꯝ ꯇꯔꯥꯏꯅꯁꯨ ꯂꯧꯗꯦꯕ, ꯂꯧꯗꯦ꯫ ꯃꯣꯏ ꯃꯌꯥꯝꯁꯦ, ꯄꯔꯄꯤꯇ꯭ꯔꯦꯇꯔꯁ ꯃꯌꯥꯝꯁꯤꯁꯨ ꯑꯩ ꯆꯞ ꯆꯥꯕ ꯆꯩꯔꯥꯛ ꯐꯪꯒꯗꯕꯅꯦꯅ ꯑꯩ ꯈꯜꯂꯦ꯫ ꯑꯗꯨꯒ ꯀꯩꯒꯨꯝꯕ ꯑꯩꯅ ꯁꯥꯏꯂꯦꯟꯠ ꯑꯣꯏꯈꯤ ꯇꯥꯔꯗꯤ, ꯑꯇꯣꯞꯄ ꯃꯌꯥꯝ, ꯑꯩꯒꯨꯝꯕ ꯃꯌꯥꯝꯅ ꯁꯥꯏꯂꯦꯟꯠ ꯑꯣꯏꯈꯤ ꯇꯥꯔꯗꯤ, ꯁꯤ ꯍꯦꯟꯅ ꯍꯦꯟꯅ ꯁꯤ ꯁꯣꯛꯆꯜꯂꯛꯀꯅꯤ꯫ ꯑꯗꯨꯒ ꯁꯨꯃꯥꯏꯅ ꯇꯧꯔꯒ ꯑꯦꯛꯁꯦꯞꯇꯦꯠ ꯑꯣꯏꯅ ꯃꯌꯥꯝ ꯐ꯭ꯔꯤꯗ ꯆꯠꯄ ꯃꯌꯥꯝ ꯑꯃꯁꯨ ꯂꯩꯔꯝꯈꯤꯅꯦꯕ ꯍꯧꯖꯤꯛ꯫ ꯉꯔꯥꯡ ꯅꯍꯥꯟ ꯀꯨꯏꯗ꯭ꯔꯤꯉꯩꯗꯁꯨ ꯀꯨꯟꯗꯣ ꯊꯥꯗꯠꯄꯒꯤ ꯏꯟꯁꯤꯗꯦꯟ ꯂꯩꯈꯤ, ꯐꯣꯔꯁ ꯁꯨꯃꯥꯏꯅ ꯇꯧꯈꯤꯕ ꯃꯌꯥꯝ ꯂꯩꯈꯤ꯫ ꯑꯗꯣ ꯑꯩꯒꯤꯗꯤ ꯑꯃꯔꯣꯝꯗ ꯂꯥꯏꯕꯛ ꯐꯔꯦꯕ, ꯑꯩ ꯅꯥꯟꯊꯣꯛꯑꯒ ꯆꯦꯜꯂꯛꯄ ꯉꯝꯃꯦ꯫ ꯑꯗꯨꯒ ꯑꯩꯒꯤ ꯐꯦꯃꯤꯂꯤ ꯑꯩꯉꯣꯟꯗ ꯌꯥꯝ ꯊꯤꯅ ꯁꯞꯄꯣꯔꯠ ꯇꯧꯋꯦ꯫ ꯑꯩ ꯏꯃꯥ ꯌꯥꯝ ꯊꯤꯅ ꯁ꯭ꯇꯔꯣꯡ ꯑꯣꯏ꯫ ꯑꯩꯉꯣꯟꯗ ꯃꯤ ꯃꯌꯥꯝ ꯁꯨꯃꯥꯏꯅ ꯊꯣꯛꯎꯕ ꯀꯥꯟꯗ ꯃꯌꯥꯝꯅꯁꯨ, ꯃꯣꯏ ꯂꯩꯍꯧꯔꯤꯕ ꯃꯤ ꯃꯌꯥꯝꯁꯤꯡꯗꯨꯅꯁꯨ ꯑꯩꯉꯣꯟꯗ "ꯅꯨꯄꯤꯗꯤ ꯌꯨꯝꯅꯥꯛ ꯑꯅꯤꯁꯨꯕ ꯐꯠꯇꯦ, ꯑꯩꯈꯣꯏꯒꯤꯗꯤ ꯖꯇ꯭ꯔꯥꯅꯤ, ꯖꯇ꯭ꯔꯥ ꯁꯣꯏꯕ ꯌꯥꯗꯦ, ꯖꯇ꯭ꯔꯥ ꯀꯥꯏ ꯇꯥꯔꯗꯤ ꯏꯃꯨꯡꯒꯤ ꯂꯣꯏꯅꯃꯛ ꯀꯥꯏꯔꯛꯀꯅꯤ, ꯏꯃꯨꯡꯒꯤ ꯏꯖꯠ ꯁꯣꯛꯄ ꯌꯥꯗꯦ, ꯏꯃꯨꯡꯒꯤ ꯁꯥꯒꯩ ꯅꯥꯇꯩꯒꯤ ꯃꯌꯥꯝꯒꯤ ꯏꯖꯠꯁꯦ ꯑꯩꯒꯤ ꯈꯨꯠꯇ ꯂꯣꯏ ꯂꯩ, ꯃꯣꯏ ꯁꯤꯕ ꯆꯪꯕꯁꯦ ꯑꯩꯒꯤ ꯈꯨꯠꯇꯅꯦ", ꯁꯤꯅꯦ ꯃꯣꯏꯅ ꯀꯟꯁꯇꯦꯟꯠꯂꯤ ꯑꯩꯉꯣꯟꯗ ꯍꯥꯏꯔꯛꯏꯁꯦ꯫ ꯑꯗꯣ ꯑꯩꯒꯤ ꯅꯨꯄꯤ ꯑꯃ ꯑꯣꯏꯕꯒꯤ ꯑꯩꯒꯤ ꯂꯥꯏꯐꯀꯤ ꯑꯩꯒꯤ ꯚꯦꯂ꯭ꯌꯨꯁꯤꯗꯤ ꯀꯔꯤꯝꯇ ꯂꯩꯇꯕꯗꯧꯅ ꯌꯥꯝꯅ ꯌꯥꯝꯅ ꯏꯟꯍ꯭ꯌꯨꯃꯦꯟ ꯑꯣꯏꯅ ꯑꯗꯨꯃꯥꯏꯅ ꯑꯗꯨꯒꯤ ꯋꯥꯈꯜꯂꯣꯟꯗꯣ ꯁꯤ ꯌꯧꯔꯝꯃꯤꯁꯦ, ꯌꯥꯝ ꯁꯣꯛꯆꯜꯂꯝꯃꯤꯁꯦ ꯀꯃꯥꯏꯅ ꯇꯧꯕꯅꯣ ꯍꯥꯏꯕꯗꯣ ꯑꯩ ꯃꯌꯥꯝꯗꯁꯨ ꯁꯤ ꯑꯗꯣꯝꯂꯣꯝꯗꯁꯨ ꯈꯔ ꯄꯨꯊꯣꯛꯅꯤꯡꯉꯦꯕ꯫ ꯑꯩꯒꯤ ꯄꯔꯁꯣꯅꯦꯜ ꯑꯣꯏꯕ ꯑꯩꯒꯤ ꯁꯤ ꯏꯟꯁꯤꯗꯦꯟꯁꯤꯅ ꯏꯟꯁꯤꯗꯦꯟ ꯑꯣꯏꯈꯤ ꯇꯥꯔꯒꯁꯨ꯫ ꯑꯗꯨꯒ ꯑꯩ ꯔꯤꯀ꯭ꯋꯦꯁ ꯑꯃꯇꯪꯒꯁꯨ ꯇꯧꯅꯤꯡꯉꯦ꯫ ꯑꯩꯉꯣꯟꯗ ꯍꯧꯖꯤꯛ ꯁꯤꯒꯤꯅ ꯃꯔꯝ ꯑꯣꯏꯔꯒ ꯑꯩ ꯇꯁꯦꯡꯅ ꯑꯩ ꯇ꯭ꯔꯣꯃꯥꯇꯥꯏꯁ ꯇꯧꯔꯦ꯫ ꯑꯩ ꯍꯧꯖꯤꯛ ꯄ꯭ꯔꯣꯐꯦꯁꯅꯦꯜ ꯍꯦꯜꯞ ꯁꯤꯛ ꯇꯧꯔꯤ꯫ ꯑꯗꯨꯒ ꯑꯩ ꯏꯟꯁꯦꯀ꯭ꯌꯣꯔ ꯑꯣꯏꯕꯩ ꯈꯣꯠꯄ ꯑꯩ ꯌꯥꯝ ꯍꯦꯟꯒꯠꯂꯦ꯫ ꯑꯗꯨ ꯏꯚꯟ ꯏꯟꯁꯤꯗꯦꯟꯁꯤ ꯂꯣꯏꯔꯀꯥꯟꯁꯤꯗ ꯑꯩ ꯏꯆꯦꯁꯦ ꯅꯔꯁꯅꯦ, ꯃꯥ ꯃꯁꯥꯅ ꯑꯩꯉꯣꯟꯗ ꯍꯤꯗꯥꯛ ꯀꯥꯞꯄꯦ꯫ ꯍꯤꯗꯥꯛ ꯀꯥꯞꯄꯁꯤꯗ ꯑꯩ ꯃꯉꯣꯟꯗꯕꯨꯗꯤ ꯍꯥꯏꯗꯦ, ꯑꯗꯨ ꯇꯥꯔꯒꯁꯨ ꯃꯥꯅ ꯑꯩꯉꯣꯟꯗ ꯍꯤꯗꯥꯛ ꯀꯥꯞꯄꯒꯤ ꯊꯤꯡꯉꯛꯄꯁꯤꯗ ꯑꯩ ꯍꯩꯅꯗꯕ ꯐꯥꯎꯈꯤꯕ꯫ ꯑꯩ ꯏꯊꯟꯗ ꯐꯩꯖꯨꯞꯅ ꯑꯩꯁꯦ ꯃꯥꯏꯁꯦ ꯈꯨꯝꯖꯤꯜꯂꯀꯥꯟꯗ ꯃꯥ ꯍꯤꯗꯥꯛ ꯀꯥꯞꯍꯟꯈꯤꯕ꯫ ꯑꯗꯣ ꯑꯩꯉꯣꯟꯗ ꯍꯧꯖꯤꯛ ꯑꯩ ꯏꯚꯟ ꯐ꯭ꯔꯦꯟꯁꯤꯞꯇꯐꯥꯎ ꯑꯩ ꯗꯥꯎꯠ ꯇꯧ, ꯑꯩ ꯇ꯭ꯔꯁ ꯇꯧꯗꯦ ꯍꯥꯏꯕꯒꯤ ꯅꯠꯇꯕ, ꯕꯠ ꯑꯩꯉꯣꯟꯗ ꯄꯣꯁꯤꯕꯤꯂꯤꯇꯤꯁꯦ ꯑꯃ ꯂꯩꯔꯦ ꯍꯥꯏꯕꯁꯤꯒꯤ ꯑꯩꯉꯣꯟꯗ ꯀꯩꯅꯣꯁꯦ ꯂꯩꯔꯦꯕ, ꯀꯤꯕꯁꯦ ꯂꯩꯔꯦꯕ꯫ ꯑꯗꯨꯒ JNUꯒꯤ ꯍꯧꯖꯤꯛꯀꯤ ꯄ꯭ꯔꯣꯐꯦꯁꯔꯁꯦ, ꯃꯥꯁꯦ, ꯃꯥꯅꯗꯤ ꯑꯩꯁꯦ ꯃꯆꯥꯒꯨꯝꯕꯅꯦꯅ ꯑꯩꯁꯦ ꯇ꯭ꯔꯤꯠ ꯇꯧꯔꯛꯄꯅꯦ꯫ ꯑꯩ ꯐꯅꯌꯥꯝ ꯀꯨꯏꯅꯁꯨ ꯑꯩꯈꯣꯏꯒꯤ ꯑꯋꯥꯠ ꯑꯄꯥ ꯌꯦꯡꯁꯤꯟꯃꯤꯟꯅꯔꯛꯄꯅꯦ꯫ ꯑꯩꯅꯁꯨ, ꯃꯣꯏꯅꯁꯨ ꯐꯅꯌꯥꯝ ꯀꯨꯏꯅ ꯂꯣꯏꯅꯔꯛꯑꯦ꯫ ꯑꯗꯨꯅ ꯃꯥꯅꯁꯨ ꯑꯩꯁꯦ ꯏꯆꯥꯅꯦ ꯍꯥꯏꯈꯤꯕꯒꯤ ꯍꯥꯏꯔꯒꯁꯨ ꯑꯩꯅ ꯃꯉꯣꯟꯗ ꯔꯤꯀ꯭ꯋꯦꯁ ꯇꯧꯕ ꯀꯥꯟꯗ ꯃꯥꯅ ꯑꯩ ꯀꯟꯁꯤꯗꯔ ꯇꯧꯕꯤꯗꯕ, ꯕꯤꯇ꯭ꯔꯦ ꯇꯧꯈꯤꯕꯗꯣ ꯑꯩ ꯌꯥꯝ ꯊꯤꯅ ꯋꯥꯔꯧꯋꯦ꯫ ꯑꯗꯨꯒ ꯑꯗꯨ ꯑꯣꯏꯔꯒꯁꯨ ꯃꯥꯗꯤ ꯑꯩꯒꯤ ꯑꯣꯖꯥꯅꯦ꯫ ꯑꯩ ꯁꯥꯇ꯭ꯔꯤ ꯑꯃꯅꯦ, ꯑꯩ ꯍꯧꯖꯤꯛ PhD ꯇꯧꯔꯤꯕ ꯁꯥꯇ꯭ꯔꯤꯅꯦ꯫ ꯑꯗꯨꯅ ꯑꯩ ꯑꯣꯖꯥ ꯑꯃꯗ ꯄꯤꯐꯝ ꯊꯣꯛꯄ ꯔꯦꯁꯄꯦꯛꯇꯣ ꯑꯩ ꯀꯥꯏꯔꯣꯏꯒꯦ, ꯑꯩ ꯃꯥꯗꯤ ꯗꯤꯁꯀ꯭ꯂꯣꯁ ꯇꯧꯔꯣꯏꯒꯦ꯫ ꯑꯩ ꯑꯗꯨ ꯃꯌꯥꯝꯅ, ꯍꯥꯏꯗꯤ ꯁꯤꯒꯤ ꯀꯜꯄ꯭ꯔꯤꯠꯁ ꯃꯌꯥꯝꯁꯤꯁꯨ ꯃꯇꯤꯛ ꯆꯥꯕ ꯆꯩꯔꯥꯛ ꯐꯪꯅꯕ, ꯑꯗꯨꯒ ꯍꯧꯖꯤꯛꯀꯤ ꯁꯣꯁꯥꯏꯇꯤꯁꯤꯗ ꯅꯧꯅ ꯁꯨꯃꯥꯏꯅ ꯇ꯭ꯔꯦꯟ ꯑꯃ ꯂꯥꯛꯏꯁꯦ ꯀꯔꯤꯅ ꯁꯦꯝꯗꯣꯛꯄ ꯌꯥꯕꯒꯦ ꯍꯥꯏꯕꯗꯣ ꯍꯧꯔꯛꯂꯤꯕ ꯖꯦꯅꯦꯔꯦꯁꯟ ꯃꯌꯥꯝ, ꯑꯗꯒꯤ ꯂꯩꯔꯤꯕ ꯃꯌꯥꯝꯁꯤꯗ ꯁꯣꯛꯇꯅꯕ ꯈꯟꯅꯃꯤꯟꯅꯁꯦ꯫ ꯑꯗꯨꯒ ꯑꯩꯅ ꯔꯤꯀ꯭ꯋꯦꯁ ꯃꯆꯥ ꯑꯃꯇꯪꯒ ꯇꯧꯖꯒꯦ꯫ ꯑꯩꯉꯣꯟꯗ ꯑꯦꯄ꯭ꯔꯣꯆ ꯇꯧꯔꯛꯄ ꯀꯥꯟꯗ, ꯑꯣꯜꯔꯦꯗꯤ ꯑꯩ ꯁꯨꯃꯥꯏꯅ ꯌꯥꯝ ꯊꯤꯅ ꯁꯦꯟꯁꯤꯇꯤꯚ ꯑꯣꯏꯅ ꯂꯩꯔꯦ꯫ ꯑꯗꯨꯅ ꯈꯤꯇꯪ ꯃꯥꯡꯖꯧꯅꯅ ꯑꯩꯉꯣꯟꯗ ꯄ꯭ꯔꯥꯏꯌꯔ ꯏꯟꯐꯣꯔꯃꯦꯁꯟ ꯄꯤꯕꯤꯔꯛꯑꯣ꯫ ꯉꯔꯥꯡꯗꯁꯨ ꯑꯌꯥꯕ ꯁꯨꯡꯌꯥꯎ ꯌꯥꯎꯗꯅ ꯈꯔꯅ ꯕ꯭ꯔꯦꯀꯤꯡ ꯅ꯭ꯌꯨꯁ ꯇꯧꯔꯒ ꯑꯗꯨꯃꯥꯏꯅ ꯍꯥꯞꯀꯠꯈꯤꯕ ꯈꯣꯠꯀꯠꯈꯤꯕ ꯃꯌꯥꯝ ꯌꯥꯎꯋꯦ꯫ ꯑꯩꯉꯣꯟꯗ ꯁꯤ ꯌꯥꯝ ꯊꯤꯅ ꯁ꯭ꯇ꯭ꯔꯦꯁꯐꯨꯜ ꯑꯣꯏ꯫ ꯉꯔꯥꯡ ꯐꯣꯟ ꯀꯟꯁꯇꯦꯟꯠꯂꯤ ꯃꯌꯥꯝ ꯇꯧꯔꯛꯑꯦ, ꯃꯊꯣꯡ ꯃꯔꯝ ꯈꯪꯗꯅ ꯑꯗꯨꯝ ꯀꯥꯏ ꯀꯥꯏꯗꯒꯤꯅꯣ ꯑꯗꯨꯝ ꯄꯥꯎ ꯇꯥꯟꯅꯔꯒ, ꯍꯣꯏ, ꯑꯩ ꯈꯪꯉꯦ, ꯃꯣꯏ ꯑꯟꯗꯔꯁꯇꯦꯟ ꯇꯧꯋꯦ, ꯃꯣꯏꯅ ꯑꯩꯒꯤ ꯀꯟꯁꯔꯟ ꯑꯣꯏꯕꯒꯤꯅꯦ, ꯑꯩꯒꯤ ꯍꯦꯜꯞ ꯇꯧꯅꯤꯡꯕꯩꯅꯦ ꯍꯥꯏꯕꯗꯣ ꯈꯪꯉꯦꯕ꯫ ꯑꯗꯨ ꯑꯣꯏ ꯇꯥꯔꯒꯁꯨ ꯑꯩ ꯍꯧꯖꯤꯛ ꯄꯕ꯭ꯂꯤꯛꯂꯤ ꯑꯩ ꯁꯨꯃꯥꯏꯅ ꯊꯣꯛꯄꯗꯁꯨ ꯑꯩ ꯄ꯭ꯔꯤꯄꯦꯌꯔ ꯑꯣꯏꯅꯤꯡꯉꯦ꯫ ꯑꯗꯨꯒ ꯑꯩꯉꯣꯟꯗꯁꯨ ꯈꯤꯇꯪ ꯁ꯭ꯄꯦꯁ ꯄꯤꯍꯟꯅꯤꯡꯉꯦ, ꯔꯦꯁꯄꯦꯛ ꯇꯧꯍꯟꯅꯤꯡꯉꯦ ꯑꯩꯒꯤ ꯁꯤꯒꯤ ꯀꯩꯅꯣꯁꯦ꯫ ꯑꯗꯨ ꯁꯤ ꯑꯟꯗꯔꯁꯇꯦꯟ ꯇꯧꯕꯤꯅꯤꯅ ꯃꯌꯥꯝꯅꯁꯨ ꯈꯜꯂꯦ꯫ ꯑꯗꯨ ꯁꯤ ꯍꯥꯏꯔꯒ ꯑꯩ ꯂꯣꯏꯁꯤꯟꯖꯔꯒꯦ꯫